ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯏꯃꯥꯒꯤ ꯏꯕꯦꯝꯃ, ꯀꯩꯗꯧꯔꯒꯦ ꯍꯥꯏꯕꯅꯤ ꯅꯪ? ꯄꯪꯀꯞꯇ ꯀꯞꯄꯁꯤꯕꯨ ꯀꯔꯤꯅꯣ? ꯁꯤ, ꯀꯞꯄꯗꯣ ꯑꯝꯇ ꯇꯣꯛꯑꯣꯕ꯫ ꯀꯔꯤ ꯇꯧꯔꯒꯦ ꯑꯩꯗꯣ? ꯏꯃꯥꯗ ꯃꯌꯦꯛ ꯁꯦꯡꯅ ꯑꯝꯇ ꯍꯥꯏꯌꯨꯁꯦ꯫ ꯁꯦ, ꯇꯣꯛꯑꯣꯕ꯫ ꯊꯕꯥꯇꯣꯝꯕꯤ ꯀꯞꯂꯤ꯫ ꯃꯃꯤꯠꯇꯒꯤ ꯃꯄꯤ ꯁꯤꯟꯊꯅ ꯀꯞꯂꯤ꯫ ꯃꯥꯒꯤ ꯐꯃꯨꯡ ꯑꯗꯨꯗ ꯐꯝ ꯃꯊ꯭ꯋꯥꯏ ꯁꯣꯛꯅ ꯀꯞꯂꯤ꯫ ꯁꯅꯥꯇꯣꯝꯕꯤ ꯃꯆꯥꯒꯤ ꯃꯇꯧ ꯑꯗꯨ ꯌꯦꯡꯕ ꯉꯝꯗꯦ꯫ ꯉꯁꯥꯏ ꯃꯈꯩꯗꯤ ꯀꯣꯏꯔꯥꯡ ꯂꯥꯡꯖꯔꯝꯕꯅꯤ ꯃꯍꯥꯛ꯫ ꯃꯆꯥꯅꯨꯄꯤꯕꯨ ꯃꯌꯨꯝꯗ ꯊꯤꯜꯂꯛꯂꯕ ꯃꯇꯨꯡ ꯃꯆꯥꯅꯨꯄꯤꯒꯤ ꯁꯛꯇꯝ ꯎꯕꯗ ꯃꯍꯥꯛ ꯑꯗꯨꯝ ꯃꯊ꯭ꯋꯥꯏ ꯅꯨꯡꯉꯥꯏꯇꯕ ꯍꯧꯈ꯭ꯔꯦ꯫ ꯊꯕꯥꯇꯣꯝꯕꯤ ꯃꯌꯨꯝ ꯍꯦꯛ ꯌꯧꯔꯛꯄꯒ ꯃꯥꯒꯤ ꯀꯥꯗ ꯆꯪꯗꯨꯅ ꯂꯩꯈ꯭ꯔꯦ꯫ ꯃꯥꯕꯨ ꯊꯤꯜꯂꯛꯄ ꯅꯨꯄꯥ ꯃꯌꯨꯝꯒꯤ ꯃꯤ ꯂꯩꯔꯤꯉꯩ ꯃꯇꯝꯗꯗꯤ ꯇꯨꯃꯤꯟꯅ ꯂꯩꯔꯝꯃꯤ ꯃꯍꯥꯛ꯫ ꯅꯨꯄꯥ ꯃꯌꯨꯝꯒꯤ ꯃꯤ ꯂꯣꯏꯅ ꯆꯠꯅꯈ꯭ꯔꯦ ꯍꯥꯏꯔꯕ ꯃꯇꯨꯡꯗꯒꯤꯗꯤ ꯃꯊ꯭ꯋꯥꯏ ꯁꯣꯛꯅ ꯃꯍꯥꯛ ꯀꯞꯄ ꯍꯧꯔꯛꯂꯤ꯫ ꯏꯃꯥꯒꯤ ꯏꯕꯦꯝꯃ, ꯅꯪꯅ ꯃꯔꯝꯗꯤ ꯁꯨꯛꯍꯥꯏ ꯍꯥꯏꯗꯦ, ꯄꯪꯀꯞꯇ ꯀꯞꯄꯤ꯫ ꯁꯦ, ꯏꯃꯥꯗ ꯁꯦꯡꯅ ꯍꯥꯏꯌꯣꯕ꯫ ꯏꯆꯥꯕꯨ ꯀꯩꯗꯧꯔꯒꯦ ꯃꯤ? ꯏꯃꯥꯒꯤ ꯊꯕꯥ꯫ ꯏꯃꯥ, ꯑꯩ ꯌꯥꯝ ꯄꯦꯟꯗꯦ꯫ ꯅꯆꯥ ꯌꯥꯝ ꯄꯦꯟꯗꯦ꯫ ꯑꯌꯦꯡꯕꯤꯅ, ꯊꯕꯥꯇꯣꯝꯕꯤ, ꯅꯪꯕꯨ ꯀꯩꯗꯧꯔꯒꯦ? ꯁꯦ, ꯁꯦꯡꯅ ꯍꯦꯛꯇ ꯍꯥꯏꯌꯨ꯫ ꯅꯨꯄꯥ ꯃꯌꯨꯝꯅ ꯊꯣꯟꯕꯤꯔꯛꯄ ꯐꯅꯦꯛ ꯑꯗꯨꯕꯨꯗꯤ ꯁꯦꯠꯂꯤ꯫ ꯃꯆꯥꯒꯤ ꯃꯇꯧ ꯑꯗꯨꯗ ꯁꯅꯥꯇꯣꯝꯕꯤ ꯋꯥꯈꯜ ꯂꯥꯛꯂꯦ꯫ ꯃꯆꯥꯕꯨ ꯌꯦꯡꯗꯨꯅ ꯍꯥꯏ, "ꯁꯣꯏꯗ꯭ꯔꯦ꯫ ꯑꯩꯅ ꯆꯤꯡꯅꯔꯤꯕꯁꯤ ꯁꯣꯏꯗ꯭ꯔꯦ꯫ ꯍꯥꯏꯌꯨ, ꯏꯆꯥꯕꯨ ꯅꯨꯄꯥꯗꯨꯅ ꯅꯝ ꯍꯥꯗꯨꯅ ꯐꯥꯕ꯭ꯔꯥ? ꯅꯁꯥꯅ ꯌꯥꯗꯕ꯭ꯔꯣ? ꯍꯥꯏꯌꯨ꯫ ꯁꯤ ꯀꯔꯤꯁꯨ ꯀꯤꯔꯨꯅꯨ꯫ ꯏꯆꯥꯒꯤꯗꯃꯛ ꯅꯃꯥ ꯑꯩ ꯂꯩꯔꯤꯕꯁꯤꯗꯤ꯫ ꯏꯃꯥꯒꯤ ꯊꯕꯥ, ꯑꯁꯦꯡꯕꯗꯣ ꯑꯃꯨꯛꯇ ꯍꯥꯏꯌꯨ, ꯀꯩꯗꯧꯒꯦ? ꯏꯃꯥ ꯂꯩꯔꯤꯕꯁꯤꯗꯤ꯫" ꯑꯌꯦꯡꯕꯤꯅ ꯑꯃꯨꯛ, "ꯏꯅꯦ, ꯑꯩꯁꯨ ꯁꯨꯝ ꯆꯤꯡꯅꯔꯛꯂꯦ꯫ ꯅꯨꯄꯥꯗꯨꯅ ꯑꯩꯈꯣꯏ ꯊꯕꯥꯁꯤꯕꯨ ꯃꯁꯥꯅ ꯌꯥꯗꯅ ꯅꯝꯗꯅ ꯐꯥꯕꯤꯕ ꯁꯣꯏꯗꯅ ꯑꯣꯏꯒꯅꯤ꯫ ꯃꯁꯤ ꯆꯨꯝꯒꯅꯤꯕ꯫ ꯑꯌꯦꯡꯕꯤ, ꯃꯗꯨ ꯑꯣꯏꯒꯅꯤ꯫ ꯏꯆꯥꯅ ꯑꯁꯨꯛ ꯃꯄꯨꯛꯅꯤꯡ ꯅꯨꯡꯁꯤꯅ ꯀꯞꯂꯤꯕꯁꯦ ꯃꯗꯨꯒꯤ ꯃꯔꯝ ꯁꯣꯏꯗꯅ ꯑꯣꯏꯒꯅꯤ꯫ ꯏꯃꯥꯒꯤ ꯊꯕꯥ, ꯁꯦꯡꯅ ꯑꯝꯇ ꯍꯥꯏꯌꯨ ꯏꯃꯥꯗ, ꯀꯩꯗꯧꯒꯦ ꯅꯪꯕꯨ?" ꯃꯈꯣꯏ ꯑꯅꯤꯅ ꯊꯕꯥꯇꯣꯝꯕꯤꯗ ꯍꯦꯟꯅ ꯍꯪꯖꯤꯜꯂꯤ꯫ ꯊꯕꯥꯇꯣꯝꯕꯤ ꯈꯔ ꯃꯈꯩ ꯀꯞꯂꯒ ꯍꯥꯏꯔꯛꯏ, "ꯃꯥ, ꯑꯩ ꯏꯁꯥꯅ ꯌꯥꯗꯦ꯫" ꯋꯥꯐꯝ ꯑꯁꯤ ꯇꯥꯕꯗ ꯁꯅꯥꯇꯣꯝꯕꯤ ꯈꯪꯁꯥꯎ ꯁꯥꯎꯏ꯫ "ꯇꯣ, ꯑꯩꯅ ꯃꯁꯤ ꯑꯣꯏꯔꯝꯂꯅꯤ ꯍꯥꯏꯕꯁꯦ ꯉꯁꯥꯏꯅ ꯈꯪꯂꯕꯅꯤ꯫ ꯆꯨꯝꯂꯦꯕ꯫ ꯏꯆꯥꯕꯨ ꯃꯁꯥꯅ ꯌꯥꯗꯅ ꯃꯈꯣꯏꯅ ꯍꯦꯛꯇ ꯐꯥꯕꯅꯦꯕ꯫ ꯌꯦꯡꯉꯨꯅꯦ, ꯀꯌꯥꯝ ꯉꯝꯂꯤꯕ ꯃꯤꯑꯣꯏꯁꯤꯡꯗꯨ ꯌꯦꯡꯉꯨꯅꯦ꯫ ꯅꯨꯄꯤꯅꯤ, ꯁꯣꯜꯂꯤ ꯍꯥꯏꯗꯨꯅ ꯑꯁꯨꯝꯅ ꯍꯦꯛꯇ ꯃꯈꯣꯏꯅ ꯇꯧꯕ ꯌꯥꯕ꯭ꯔꯥ? ꯏꯃꯥꯒꯤ ꯏꯕꯦꯝꯃ, ꯏꯃꯥ ꯂꯩ, ꯏꯃꯥ ꯇꯧꯒꯦ꯫ ꯍꯦ ꯍꯦ, ꯏꯆꯥꯕꯨ ꯐꯥꯕ꯫ ꯑꯌꯤꯡꯕꯤꯅ, ꯍꯧꯖꯤꯛꯀꯤ ꯃꯇꯝ ꯑꯁꯤꯗ ꯃꯁꯥꯅ ꯌꯥꯗꯕ ꯅꯨꯄꯤꯕꯨ ꯐꯥꯗꯨꯅ ꯂꯧꯅꯤ ꯍꯥꯏꯅ ꯈꯟꯗꯨꯅ ꯐꯥꯔꯤꯕ ꯅꯨꯄꯥꯗꯨꯕꯨ ꯀꯔꯝꯕ ꯅꯨꯄꯥꯅꯣ? ꯑꯩꯈꯣꯏ ꯊꯕꯥꯇꯣꯟꯕꯤ ꯅꯠꯇꯕ ꯅꯨꯄꯤ ꯑꯃꯠꯇ ꯃꯍꯥꯛꯀꯤ ꯂꯩꯖꯗ꯭ꯔꯦ ꯍꯥꯏꯔꯕ꯭ꯔꯣ? ꯏꯅꯦ, ꯋꯥꯐꯝꯁꯦ ꯇꯔꯥꯏꯅ ꯂꯧꯕꯈꯛ ꯌꯥꯔꯣꯏ, ꯇꯨꯃꯤꯟ ꯂꯩꯁꯤꯟꯕꯁꯨ ꯌꯥꯔꯣꯏ꯫ ꯆꯞ ꯆꯥꯅ ꯃꯈꯣꯏꯒ ꯋꯥ ꯑꯃ ꯉꯥꯡꯅꯕ ꯆꯪꯉꯤ꯫ ꯀꯔꯤꯒꯤ ꯋꯥ ꯉꯥꯡꯅꯗꯣꯏꯅꯣ? ꯍꯌꯦꯡꯃꯛ ꯑꯩ ꯆꯠꯀꯅꯤ꯫ ꯏꯆꯥꯕꯨ ꯃꯁꯥꯅ ꯌꯥꯗꯅ ꯐꯥꯕꯒꯤ ꯏꯖꯠ ꯗꯥꯕꯤ ꯄꯤꯌꯨ ꯍꯥꯏꯅ ꯍꯥꯏꯒꯅꯤ꯫ ꯍꯥꯏꯒꯗꯕꯅꯤ, ꯍꯥꯏꯐꯝ ꯊꯣꯛꯏ꯫ ꯃꯁꯥꯅ ꯇꯥꯕꯅꯤ꯫ ꯈꯔ ꯍꯦꯟꯅ ꯃꯈꯣꯏꯕꯨ ꯋꯥꯍꯜꯂꯒ ꯈꯪꯒꯅꯤ꯫ ꯏꯁ, ꯅꯨꯄꯤꯕꯨ ꯐꯥꯕ꯫ ꯁꯅꯥꯇꯣꯝꯕꯤꯅ ꯃꯆꯥꯗꯨ ꯑꯣꯟꯁꯤꯟꯗꯨꯅ, "ꯏꯃꯥꯒꯤ ꯏꯕꯦꯝꯃ, ꯁꯦ, ꯀꯞꯂꯅꯨ꯫ ꯀꯔꯤꯒꯤꯅꯣ ꯅꯪꯅ ꯀꯞꯇꯧꯕ? ꯏꯃꯥ ꯂꯩꯔꯤꯕꯁꯤꯗꯤ꯫" ꯑꯌꯤꯡꯕꯤꯅꯁꯨ ꯊꯦꯝꯖꯤꯜꯂꯤ꯫ "ꯏꯅꯝꯃꯍꯣꯏꯁꯨ ꯂꯩꯔꯤꯕꯁꯤꯗꯤ ꯀꯔꯤꯁꯨ ꯈꯜꯂꯨꯅꯨ꯫ ꯃꯈꯣꯏꯒꯤ ꯃꯊꯛꯇ ꯆꯞ ꯆꯥꯕ ꯊꯕꯛ ꯑꯃ ꯇꯧꯒꯅꯤ꯫ ꯃꯈꯣꯏꯅ ꯍꯦꯛꯇ ꯑꯁꯨꯝꯅ ꯇꯧꯔꯒ ꯑꯩꯈꯣꯏꯅ ꯇꯨꯃꯤꯟꯅ ꯂꯩꯁꯤꯟꯒꯗ꯭ꯔꯣ? ꯏꯅꯦ, ꯋꯥꯐꯝ ꯑꯁꯦ ꯃꯥꯃꯍꯣꯏ, ꯏꯕꯨꯡꯉꯣꯍꯣꯏꯗꯁꯨ ꯈꯪꯍꯟꯁꯤ꯫ ꯅꯨꯄꯤ ꯐꯥꯔꯤꯕ ꯃꯈꯣꯏꯕꯨ ꯌꯥꯗꯦ ꯍꯥꯏꯕ ꯑꯃ ꯆꯞ ꯆꯥꯅ ꯈꯪꯍꯟꯁꯤ꯫ ꯑꯩ ꯑꯣꯏꯅ ꯌꯥꯝ ꯁꯥꯎꯅꯤꯡꯉꯤ ꯇꯧꯔꯤꯁꯦ꯫" "ꯈꯪꯒꯅꯤ, ꯈꯪꯍꯟꯒꯅꯤ ꯑꯌꯤꯡꯕꯤ꯫ ꯅꯪ ꯑꯃꯨꯛꯇ ꯃꯄꯥꯟꯗ ꯊꯣꯛꯎ꯫ ꯂꯩꯀꯥꯏꯗ ꯂꯥꯛꯂꯝꯕ ꯃꯤꯁꯤꯡꯗꯣ ꯂꯣꯏꯅ ꯍꯟꯅꯈ꯭ꯔꯕ꯭ꯔꯥ ꯍꯥꯏꯗꯅ ꯂꯩꯔꯤꯕ꯭ꯔꯥ ꯑꯃꯨꯛꯇ ꯌꯦꯡꯉꯨꯆꯣ꯫ ꯆꯠꯂꯣ꯫" "ꯍꯣꯏ ꯏꯅꯦ꯫" ꯍꯥꯏꯗꯨꯅ ꯑꯌꯤꯡꯕꯤ ꯃꯄꯥꯟꯗ ꯊꯣꯛꯈ꯭ꯔꯦ꯫ ꯊꯕꯥꯇꯣꯝꯕꯤ ꯀꯞꯄ ꯂꯦꯞꯇꯦ꯫ ꯃꯆꯥꯒꯤ ꯃꯇꯧ ꯑꯗꯨꯗ ꯁꯅꯥꯇꯣꯝꯕꯤ ꯅꯨꯡꯉꯥꯏꯇ꯭ꯔꯦ꯫ ꯃꯈꯣꯜꯗꯨ ꯈꯔ ꯇꯞꯊꯗꯨꯅ ꯍꯥꯏ, "ꯌꯦꯡꯉꯣꯏ, ꯁꯦ, ꯇꯣꯛꯂꯣ꯫ ꯂꯥꯏꯕꯛꯇ ꯑꯁꯨꯝꯅ ꯇꯝꯂꯝꯕꯒꯤꯅꯤ ꯍꯥꯏꯅ ꯈꯟꯗꯣꯛꯂꯣ꯫" "ꯀꯔꯤꯒꯤ ꯃꯁꯤꯕꯨ ꯂꯥꯏꯕꯛꯇ ꯇꯝꯂꯝꯕꯅꯤ ꯍꯥꯏꯅ ꯈꯟꯗꯣꯏꯅꯣ? ꯑꯩ ꯉꯝꯂꯣꯏ꯫ ꯃꯁꯤꯕꯨ ꯑꯩꯒꯤ ꯂꯥꯏꯕꯛꯇ ꯇꯝꯂꯝꯕꯅꯤ ꯍꯥꯏꯅ ꯈꯟꯗꯨꯅ ꯇꯨꯃꯤꯟꯅ ꯂꯩꯁꯤꯟꯕ ꯑꯩꯈꯛ ꯉꯝꯂꯣꯏ꯫ ꯑꯩ ꯌꯥꯝ ꯄꯦꯟꯗꯦꯌꯦ, ꯏꯃꯥ꯫" "ꯏꯆꯥꯒꯤ ꯊꯃꯣꯏꯗ ꯐꯥꯎꯔꯝꯒꯗꯧ ꯃꯩꯆꯥꯛꯇꯣ ꯅꯃꯥꯏꯅꯁꯨ ꯃꯨꯟꯅ ꯈꯪꯉꯤꯅꯦ꯫ ꯏꯃꯥꯅꯁꯨ ꯇꯨꯃꯤꯟꯅ ꯈꯛ ꯂꯩꯁꯤꯜꯂꯣꯏꯌꯦ꯫ ꯍꯧꯖꯤꯛꯃꯛ ꯅꯄꯥꯕꯨꯡꯈꯣꯏ, ꯅꯕꯨꯡꯈꯣꯏ ꯇꯧꯔꯒꯅꯦ ꯋꯥ ꯇꯥꯟꯅꯒꯅꯤꯌꯦ꯫ ꯑꯗꯨꯒ ꯆꯞ ꯆꯥꯅ ꯃꯈꯣꯏꯒꯤ ꯃꯊꯛꯇ ꯊꯕꯛ ꯂꯧꯈꯠꯀꯅꯤ꯫ ꯍꯦ ꯍꯦ, ꯏꯆꯥꯕꯨ ꯃꯈꯣꯏꯅ ꯍꯦꯛꯇ ꯐꯥꯕ ꯃꯇꯤꯛꯂꯣ?" "ꯅꯨꯄꯥ ꯃꯌꯨꯝꯅ ꯏꯃꯥ, ꯑꯩꯕꯨ ꯁꯥꯎꯗꯅꯕ ꯋꯥ ꯀꯌꯥ ꯑꯃ ꯍꯥꯏꯔꯛꯏ꯫ ꯃꯈꯣꯏꯅ ꯍꯥꯏꯕ ꯋꯥ ꯑꯝꯇ ꯑꯩ ꯇꯥꯗꯦ꯫ ꯂꯩꯍꯧꯔꯤꯕ ꯌꯨꯝ ꯑꯗꯨꯒꯤ ꯐꯤꯕꯝꯅ ꯃꯔꯣꯜ ꯑꯃ ꯋꯥꯌꯣꯡ ꯆꯥꯍꯧꯗ꯭ꯔꯤꯕ꯫ ꯑꯁ, ꯏꯃꯥ, ꯑꯩ ꯁꯨꯝ ꯀꯞꯅꯤꯡꯉꯛꯑꯦꯗ꯫" "ꯃꯌꯨꯝꯗꯨ ꯖꯨꯒꯣꯠ ꯆꯥꯗꯦꯕ?" "ꯆꯥꯗꯦ ꯏꯃꯥ, ꯌꯥꯝꯅ ꯂꯥꯏꯔꯕ ꯏꯃꯨꯡꯅꯤ꯫ ꯐꯛꯂꯥꯡ ꯀꯥꯏꯗꯨꯅ ꯏꯀꯤꯟ ꯀꯤꯟꯊ, ꯃꯤꯔꯥꯡꯋꯣ ꯀꯔꯤꯋꯣ, ꯂꯩꯕꯗꯤ ꯌꯥꯝꯅ ꯍꯩꯅꯔꯣꯏꯗꯕ ꯃꯐꯝ꯫" "ꯏꯁ, ꯑꯩ ꯑꯩꯅꯦ ꯍꯧꯖꯤꯛꯃꯛ ꯆꯠꯂꯒ ꯂꯥꯟ ꯇꯧꯔꯨꯅꯤꯀꯣ꯫ ꯏꯆꯥꯁꯦ ꯃꯃꯥ ꯑꯩꯅ ꯅꯤꯉꯣꯜ ꯑꯃꯇꯪ ꯌꯥꯎꯖꯕꯅꯤ ꯍꯥꯏꯗꯅ ꯌꯨꯝ ꯑꯁꯤꯗ ꯌꯥꯝ ꯀꯦꯅ ꯃꯧꯅ ꯊꯕꯛ ꯃꯅꯥ ꯑꯝꯇ ꯁꯨꯍꯟꯗꯕ ꯃꯈꯩ ꯊꯝꯖꯔꯤꯕꯅꯤ ꯍꯥꯏꯕꯅꯤꯗ꯫ ꯑꯗꯨꯒ ꯂꯥꯏꯔꯕ ꯃꯈꯣꯏꯅ ꯏꯆꯥꯕꯨ ꯅꯝꯐꯥ ꯍꯦꯛꯇ ꯐꯥꯕꯤꯕ, ꯂꯥꯏꯔꯕ ꯌꯨꯝ ꯑꯗꯨꯒꯤ ꯃꯧ ꯑꯣꯏꯍꯟꯅꯕ ꯍꯣꯠꯅꯕ꯫ ꯏꯃꯥ ꯇꯧꯒꯦꯕ, ꯏꯃꯥ ꯇꯧꯒꯦ ꯍꯥꯏꯔꯤꯕꯁꯤ꯫ ꯑꯌꯦꯡꯕꯤ ꯑꯃꯨꯛ ꯆꯪꯂꯛꯇꯨꯅ ꯍꯥꯏꯔꯦ, "ꯏꯅꯦ, ꯑꯋꯥꯡꯂꯣꯝꯒꯤ ꯇꯥꯗ ꯃꯪꯒꯤꯗꯣ ꯃꯥ ꯃꯊꯟꯇ ꯉꯥꯏꯍꯧꯔꯦ꯫ ꯃꯥꯡꯒꯣꯜꯗ ꯃꯥꯃꯒ ꯐꯝꯃꯤꯟꯅꯍꯧꯔꯤ꯫ ꯃꯗꯨꯒꯤ ꯍꯅꯨꯕꯗꯨꯁꯨ ꯀꯣꯛ ꯍꯦꯛ ꯆꯠꯈꯤꯒꯦ ꯍꯥꯏꯗꯦ꯫ ꯈꯣꯏꯗꯧ ꯁꯥꯎꯅꯤꯡꯕꯅꯦ ꯑꯩ꯫" "ꯀꯔꯤ ꯇꯧꯕ ꯇꯥꯏ ꯏꯅꯦ?" "ꯀꯔꯤ ꯇꯧꯕ ꯍꯥꯏꯕꯨ ꯀꯩꯅꯣ? ꯍꯌꯦꯡꯃꯛ ꯅꯪꯒꯤ ꯃꯥꯃꯈꯣꯏ ꯇꯧꯔꯒꯅꯦ, ꯅꯨꯄꯥ ꯃꯌꯨꯝꯗ ꯆꯠꯀꯅꯤ꯫ ꯑꯗꯨꯒ ꯏꯆꯥꯕꯨ ꯃꯁꯥꯅ ꯌꯥꯗꯅ ꯐꯥꯕꯒꯤ ꯏꯖꯠ ꯗꯥꯕꯤ ꯄꯤꯒꯗꯕꯅꯤ ꯍꯥꯏꯅ ꯍꯥꯏꯒꯅꯤ꯫ ꯄꯤꯗꯕꯁꯨ ꯌꯥꯔꯣꯏ꯫ ꯃꯁꯥꯅ ꯇꯧꯖꯕꯅꯤꯅ ꯃꯁꯥꯅ ꯐꯪꯖꯒꯗꯕꯅꯤ꯫" "ꯇꯧꯕ ꯇꯥꯏ꯫ ꯃꯈꯣꯏꯅ ꯍꯦꯛꯇ ꯄꯪꯇꯧ ꯇꯧꯕ ꯌꯥꯕ꯭ꯔꯥ?" ꯑꯌꯦꯡꯕꯤꯅ ꯊꯕꯥꯇꯣꯝꯕꯤꯒꯤ ꯃꯁꯥꯗ ꯍꯥꯏꯐꯦꯠ ꯌꯦꯡꯗꯨꯅ ꯍꯥꯏ, "ꯊꯕꯥꯇꯣꯝꯕꯤ, ꯉꯁꯥꯏ ꯅꯪꯅ ꯂꯥꯛꯄꯗ ꯏꯜꯂꯛꯈꯤꯕ ꯐꯤꯗꯨꯗꯤ ꯀꯗꯥꯏ ꯆꯠꯈ꯭ꯔꯒꯦ? ꯃꯆꯨ ꯃꯃꯦꯟ ꯀꯥꯏꯗꯣ ꯏꯐ ꯐꯖꯈꯤꯗꯕꯒꯨꯝ ꯇꯧꯕꯅꯤ꯫" ꯑꯃꯨꯛ ꯁꯠ ꯐꯝꯊꯗꯨꯅ ꯍꯥꯏ, "ꯑꯦ, ꯀꯩꯅꯣ? ꯂꯤꯛ ꯀꯥꯏꯁꯨ ꯈꯔ ꯁꯤꯔꯛꯈꯤꯕꯒꯨꯝ ꯇꯧꯕꯗꯥꯏꯅꯦ? ꯀꯥꯏ ꯆꯠꯈ꯭ꯔꯒꯦ? ꯂꯧꯊꯣꯛꯈ꯭ꯔꯕꯣ?" ꯊꯕꯥꯇꯣꯝꯕꯤ ꯈꯨꯝꯗꯦ, ꯃꯥꯒꯤ ꯊꯣꯛꯄ ꯑꯃ ꯂꯩ꯫ ꯑꯌꯦꯡꯕꯤꯅ ꯑꯃꯨꯛꯀ ꯍꯪꯉꯤ, "ꯂꯤꯛꯀꯣꯟ ꯑꯗꯨꯗꯤ ꯁꯅꯥ ꯀꯥꯏꯁꯨ ꯑꯝꯇ ꯌꯥꯜꯂꯝꯗ꯭ꯔꯦ꯫ ꯀꯗꯥꯏ ꯆꯠꯈ꯭ꯔꯒꯦ? ꯂꯧꯊꯣꯛꯈ꯭ꯔꯕ꯭ꯔꯣ? ꯃꯈꯣꯏꯅ ꯍꯥꯞꯂꯛꯄꯗꯣ ꯐꯖꯕ꯭ꯔꯅ ꯑꯃꯨꯛꯇ ꯌꯦꯡꯒꯦꯕ꯫" ꯃꯁꯤꯗ ꯊꯥꯖ ꯆꯪꯂꯛꯇꯨꯅ ꯍꯥꯏꯔꯦ, "ꯀꯗꯥꯏꯗꯒꯤꯅꯣꯗ ꯏꯆꯦ? ꯑꯩꯈꯣꯏ ꯊꯕꯥꯇꯣꯝꯕꯤꯗ ꯂꯣꯏꯅꯔꯛꯄ ꯂꯤꯛꯀꯣꯟꯗꯤ ꯍꯥꯏꯔꯨꯅꯨ꯫ ꯐꯤ ꯐꯥꯎꯕ ꯂꯣꯏꯅ ꯂꯧꯊꯣꯛꯂꯒ ꯃꯈꯣꯏꯅ ꯂꯣꯏꯅ ꯄꯨꯈ꯭ꯔꯦ꯫" "ꯍꯥ? ꯀꯔꯤ? ꯂꯣꯏꯅ ꯄꯨꯈ꯭ꯔꯦꯕ?" "ꯄꯨꯈ꯭ꯔꯦ, ꯁꯤꯠ ꯅꯥꯟꯅ ꯄꯨꯈ꯭ꯔꯦ꯫ ꯍꯧꯖꯤꯛ ꯃꯥꯒꯤ ꯂꯩꯔꯤꯕ ꯐꯤꯕꯝ ꯑꯁꯤ ꯌꯦꯡꯉꯨꯗꯅ, ꯏꯀꯣꯛ ꯀꯣꯛꯅ ꯂꯩꯔꯦ꯫" "ꯍꯦꯔꯥ, ꯃꯁꯤꯕꯨ ꯍꯧꯅꯕ ꯋꯥꯔꯗ꯫ ꯅꯨꯄꯤ ꯊꯤꯜꯂꯛꯄꯗ ꯁꯦꯠꯂꯛꯄ ꯁꯅꯥ ꯂꯤꯛꯀꯣꯟ ꯄꯨꯝꯅꯃꯛꯄꯨ ꯂꯣꯏꯅꯃꯛ ꯂꯧꯊꯣꯛꯇꯨꯅ ꯄꯨꯈ꯭ꯔꯦ ꯍꯥꯏꯔꯤꯕꯁꯤꯕꯨ ꯇꯥꯕ ꯌꯥꯕ ꯋꯥꯔ ꯍꯥꯏꯕ? ꯁꯤꯗꯤ ꯃꯤ ꯁꯤꯅꯅꯤꯗ꯫" "ꯈꯪꯗꯦ, ꯃꯃꯥꯅꯦꯅ ꯇꯧꯔꯤꯗꯣ ꯌꯥꯝ ꯍꯩꯁꯤꯡꯉꯤ꯫ ꯃꯥꯅ ꯊꯣꯛꯄ ꯍꯦꯛꯇ ꯊꯕꯥꯇꯣꯝꯕꯤꯗꯒꯤ ꯂꯧꯊꯣꯛꯈꯤꯒꯦ, ꯁꯠ ꯁꯠ ꯂꯧꯊꯣꯛꯈꯤ, ꯑꯗꯨꯒ ꯄꯨꯈꯤ꯫ ꯅꯠꯇꯦ, ꯅꯈꯣꯏꯕꯨ ꯃꯇꯝꯗꯨꯗ ꯀꯔꯤꯝꯇ ꯍꯥꯏꯍꯧꯗ꯭ꯔꯣ? ꯌꯥꯔꯣꯏ ꯈꯣꯠꯂꯣꯏ ꯀꯥꯏꯅ ꯀꯔꯤꯝꯇ ꯍꯥꯏꯍꯧꯗ꯭ꯔꯕꯕ?" "ꯍꯥꯏꯍꯧꯗꯦꯗ ꯏꯆꯦ, ꯀꯔꯤꯝ ꯍꯥꯏꯍꯧꯗꯦ꯫" "ꯂꯣꯏꯔꯦꯍꯦ, ꯂꯧꯊꯣꯛꯄ ꯌꯥꯔꯣꯏ ꯈꯣꯠꯂꯣꯏꯅ ꯀꯣꯛ ꯍꯥꯏꯍꯧꯕ ꯌꯥꯕꯗꯨꯕꯨ ꯑꯩ ꯂꯩꯔꯝꯗ ꯇꯧꯕꯅꯤ꯫ ꯑꯩꯅ ꯎꯔꯝꯕ ꯑꯣꯏꯗꯤ ꯐꯟ ꯆꯣꯡꯁꯤꯟꯗꯨꯅ ꯁꯣꯏꯗꯅ ꯍꯥꯏꯔꯝꯒꯅꯤ꯫" ꯊꯥꯖꯅ ꯊꯕꯥꯇꯣꯝꯕꯤꯗ ꯌꯦꯡꯗꯨꯅ, "ꯑꯩꯈꯣꯏ ꯊꯕꯥꯇꯣꯝꯕꯤꯁꯨ ꯄꯪꯃꯜꯂꯤ꯫ ꯄꯨꯝꯅꯃꯛ ꯑꯗꯣ ꯃꯥꯒꯤ ꯃꯁꯥꯗ ꯂꯣꯏꯅ ꯌꯥꯎꯔꯤꯕꯅꯤ꯫ ꯃꯃꯥꯗꯨꯅ ꯂꯧꯊꯣꯛꯅꯕ ꯍꯣꯠꯅꯔꯛꯄ ꯃꯇꯝꯗ ꯌꯥꯔꯣꯏ ꯈꯣꯠꯂꯣꯏ ꯍꯥꯏꯅ ꯍꯥꯏꯍꯧꯗꯦ꯫ ꯇꯨꯃꯤꯟ ꯑꯣꯏꯅ ꯐꯝꯗꯨꯅ ꯂꯩꯌꯦꯕ꯫" ꯃꯃꯧ ꯅꯨꯄꯤꯒꯤ ꯋꯥꯐꯝ ꯑꯁꯤꯗ ꯁꯅꯥꯇꯣꯝꯕꯤꯅ, "ꯅꯆꯟꯅꯨꯄꯤ ꯑꯁꯤ ꯃꯄꯨꯛꯅꯤꯡ ꯌꯥꯝꯅ ꯅꯨꯡꯁꯤꯔꯤꯕꯅꯤꯅꯦ꯫ ꯇꯥꯟꯖꯥ ꯑꯁꯤꯗꯕꯨ ꯀꯃꯥꯏꯅ ꯑꯗꯨꯒꯤ ꯋꯥꯈꯜ ꯂꯩꯗꯣꯏꯅꯣ? ꯑꯗꯨ ꯑꯣꯏꯁꯨ ꯍꯥꯏꯕ ꯏꯃꯥ, ꯏꯈꯨꯠ ꯆꯜꯂꯕ ꯄꯣꯠꯇꯤ ꯑꯣꯏꯔꯝꯃꯤꯗꯅ, ꯂꯦꯝꯅ ꯍꯦꯛ ꯄꯤꯊꯣꯛꯈꯤꯕ ꯍꯥꯏꯕꯁꯤꯕꯨ ꯄꯥꯝꯃꯨꯏ ꯍꯥꯏꯕꯅꯤꯗ꯫" ꯑꯌꯤꯡꯕꯤꯅ ꯋꯥ ꯍꯥꯏꯔꯛꯏ꯫ "ꯃꯈꯣꯏꯒꯤ ꯂꯣꯟꯆꯠ ꯑꯗꯨꯕꯨ ꯀꯩ ꯂꯣꯟꯆꯠꯅꯣ? ꯃꯆꯥꯅꯨꯄꯥ ꯑꯃꯅ ꯅꯨꯄꯤ ꯆꯦꯜꯂꯛꯄ ꯃꯇꯝꯗ ꯅꯨꯄꯤ ꯊꯤꯟꯕꯗ ꯅꯨꯄꯤꯗꯨꯅ ꯁꯦꯠꯅ ꯆꯥꯅꯕ ꯐꯤꯔꯣꯜ ꯑꯅꯥꯟꯕ, ꯑꯍꯟꯕ ꯁꯅꯥ ꯂꯤꯛꯀꯣꯟ ꯂꯥꯡꯗꯨꯅ ꯄꯤꯅꯩ ꯍꯥꯏꯕꯁꯦ ꯃꯈꯣꯏ ꯈꯪꯗꯕ꯭ꯔꯥ ꯍꯥꯏꯕꯅꯤꯗ꯫ ꯃꯈꯣꯏꯕꯨ ꯅꯨꯄꯤ ꯅꯠꯇꯦ ꯍꯥꯏꯕ꯭ꯔꯣ? ꯆꯦꯜꯂꯛꯄꯗ ꯁꯤꯜꯍꯜꯂꯛꯄ ꯁꯅꯥ ꯂꯨꯄꯥ ꯄꯨꯝꯅꯃꯛ ꯅꯨꯄꯥ ꯃꯌꯨꯝꯅ ꯂꯣꯏꯅ ꯂꯧꯊꯣꯛꯇꯨꯅ ꯑꯃꯨꯛ ꯄꯨꯈ꯭ꯔꯦ ꯍꯥꯏꯅ ꯍꯥꯏꯕ ꯋꯥꯁꯤꯕꯨ ꯐꯖꯔꯤꯕ꯭ꯔꯕ? ꯂꯩꯀꯥꯏꯒ ꯇꯥꯔꯕꯗꯤ ꯅꯣꯛꯅꯕꯗ ꯂꯣꯏꯔꯅꯤꯃꯤ꯫" ꯁꯅꯥꯇꯣꯝꯕꯤꯅ ꯈꯨꯝꯃꯤ꯫ "ꯍꯧꯖꯤꯛꯄꯨ ꯀꯔꯤ ꯎꯄꯥꯏ ꯂꯩꯔꯤ? ꯍꯧꯈ꯭ꯔꯕꯗꯤ ꯍꯧꯈ꯭ꯔꯦ꯫ ꯃꯈꯣꯏꯒꯤ ꯑꯔꯨꯞꯄ ꯁꯅꯥ ꯑꯗꯨꯗꯅꯦ ꯑꯩ ꯆꯣꯞꯇꯦ꯫ ꯑꯩꯒꯤ ꯍꯥꯏꯕꯨꯅꯦ, ꯑꯩꯒꯤ ꯏꯆꯥꯕꯨ ꯃꯁꯥꯅ ꯌꯥꯗꯅ ꯐꯥꯕꯤꯕꯒꯤ ꯆꯞ ꯆꯥꯅ ꯏꯖꯠ ꯗꯥꯕꯤ ꯂꯧꯅꯤ ꯑꯁꯤꯅꯤ꯫" ꯋꯥꯐꯝ ꯑꯁꯤꯗ ꯊꯥꯖꯅ, "ꯏꯃꯥ, ꯋꯥꯐꯝ ꯑꯗꯨꯕꯨ ꯄꯥꯕꯨꯡꯅ ꯌꯥꯔꯛꯀꯗ꯭ꯔꯅꯦ?" "ꯀꯔꯤꯒꯤ ꯌꯥꯗꯅꯤ? ꯊꯕꯥꯇꯣꯝꯕꯤ ꯑꯁꯤꯕꯨ ꯃꯥꯒꯤ ꯃꯆꯥ ꯅꯠꯇ꯭ꯔꯣ? ꯃꯆꯥꯁꯤꯅ ꯑꯁꯨꯛ ꯊꯃꯣꯏ ꯁꯣꯛꯅ ꯃꯥꯒꯤ ꯃꯁꯥꯅ ꯌꯥꯗꯅ ꯐꯥꯕꯤꯔꯦ ꯍꯥꯏꯗꯅ ꯍꯥꯏꯔꯒ ꯃꯍꯥꯛꯅ ꯍꯦꯛꯇ ꯌꯥꯔꯣꯏ ꯍꯥꯏꯅ ꯍꯥꯏꯕ ꯌꯥꯕ꯭ꯔꯣ? ꯑꯩꯅ ꯍꯥꯏꯒꯅꯤ, ꯑꯩꯅ ꯇꯧꯒꯅꯤꯕ꯫ ꯑꯩꯅ ꯇꯧꯅꯤ ꯍꯥꯏꯔꯕꯗꯤ ꯁꯣꯏꯗꯅ ꯇꯧꯔꯗꯕꯅꯤ꯫" "ꯑꯁ, ꯏꯃꯥ, ꯁꯤꯒꯤ ꯋꯥꯁꯤ ꯑꯩꯗꯤ ꯄꯥꯕꯨꯡꯅ ꯌꯥꯔꯛꯀꯅꯤ ꯍꯥꯏꯕ ꯀꯌꯥ ꯊꯥꯖꯗꯦꯀꯣ꯫" "ꯌꯥꯅꯤ, ꯌꯥꯅꯤ꯫ ꯏꯃꯥꯅ ꯌꯥꯅꯕ ꯁꯤꯟꯅꯤ꯫ ꯏꯃꯥꯒꯤ ꯏꯕꯦꯝꯃ, ꯌꯦꯡꯉꯣꯏ, ꯁꯦ, ꯀꯔꯤꯁꯨ ꯅꯨꯡꯉꯥꯏꯇꯕ ꯈꯟꯅꯨ꯫ ꯏꯆꯥꯒꯤꯗꯃꯛ ꯏꯃꯥ ꯂꯩꯔꯤꯕꯁꯤꯗꯤ꯫" ꯑꯌꯤꯡꯕꯤꯅ ꯑꯃꯨꯛ ꯍꯪꯉꯤ, "ꯊꯕꯥꯇꯣꯝꯕꯤ, ꯃꯈꯣꯏꯒꯤ ꯌꯨꯝꯂꯩ ꯀꯩꯔꯩꯗꯤ ꯀꯝꯗꯧꯍꯧꯏ?" "ꯌꯥꯝꯅ ꯅꯥꯇꯩ ꯆꯥꯍꯧꯗꯦ ꯏꯅꯝꯃ꯫ ꯏꯍꯣ ꯍꯣꯈꯩ, ꯏꯁꯦ ꯁꯦꯒꯥꯏꯈꯩ, ꯃꯤꯔꯥꯡꯅ ꯃꯔꯣꯜ ꯑꯃ꯫ ꯅꯤꯅꯤ ꯁꯨꯅ ꯂꯩꯕꯗ ꯂꯩꯅꯤꯡꯕ ꯃꯐꯝ ꯅꯠꯇꯦ꯫ ꯃꯣꯠꯄꯅ, ꯃꯣꯠꯄꯅꯁꯨ ꯑꯃꯨꯛꯇꯣꯏꯕ꯫ ꯑꯃꯥꯡ ꯁꯪꯅꯤ ꯀꯥꯏꯅ ꯇꯧꯔꯤꯕꯗꯨꯁꯨ ꯃꯅꯤꯡ ꯑꯗꯨꯗ ꯏꯄꯩ ꯄꯩꯈꯩ꯫ ꯅꯨꯡꯁꯤꯠꯅ ꯈꯖꯤꯛ ꯀꯟꯅ ꯁꯤꯠꯂꯛꯄꯗ ꯍꯨꯝꯗꯣꯛꯈꯤꯗꯧꯕ꯫ ꯑꯁ, ꯌꯥꯝꯅ ꯋꯥꯌꯣꯡ ꯆꯥꯗꯕ ꯃꯐꯝꯅꯤ꯫" ꯁꯅꯥꯇꯣꯝꯕꯤꯅ, "ꯌꯥꯝꯅ ꯂꯥꯏꯔꯕ ꯏꯃꯨꯡ ꯑꯣꯏꯕ ꯖꯥꯠꯅꯤꯗ ꯑꯌꯤꯡꯕꯤ꯫ ꯑꯗꯨꯒꯨꯝꯕ ꯏꯃꯨꯡꯗ ꯑꯩꯒꯤ ꯏꯆꯥꯕꯨ ꯊꯥꯖꯕ ꯀꯥꯏꯅ ꯍꯥꯏꯕꯗꯨꯗꯤ ꯃꯄꯣꯛ ꯑꯁꯤꯃꯒꯤ ꯑꯣꯏꯊꯣꯛꯂꯔꯣꯏ꯫ ꯑꯩꯅꯦ ꯊꯤꯛ ꯇꯧꯗꯧꯔꯤꯕꯅꯤ꯫ ꯑꯩ ꯌꯥꯝ ꯄꯦꯟꯗꯦ꯫" ꯑꯌꯤꯡꯕꯤꯅ ꯑꯃꯨꯛ ꯍꯥꯏ, "ꯅꯠꯇꯦ ꯊꯕꯥꯇꯣꯝꯕꯤ, ꯅꯨꯄꯥꯗꯨꯒ ꯅꯪꯒ ꯍꯥꯟꯅꯕꯨ ꯃꯁꯛ ꯈꯪꯅꯕ꯭ꯔꯣ? ꯁꯨꯈꯪ ꯈꯪꯅꯗꯕꯤ ꯅꯪꯕꯨ ꯍꯦꯛꯇ ꯐꯥꯔꯤꯔꯥ ꯍꯥꯏꯕ?" "ꯏꯅꯝꯃ, ꯃꯁꯛꯄꯨꯗꯤ ꯈꯪꯉꯤꯗ꯫ ꯃꯥꯅ ꯑꯩꯉꯣꯟꯗ ꯅꯨꯡꯁꯤ ꯄꯥꯝꯃꯤ ꯍꯥꯏꯅ ꯏꯇꯠ ꯇꯠꯇꯅ ꯍꯥꯏ꯫ ꯑꯗꯨꯕꯨ ꯑꯩꯅ ꯃꯥꯕꯨ ꯁꯨꯛꯄꯥꯝ ꯄꯥꯝꯗꯦ, ꯁꯨꯛꯍꯩ ꯍꯦꯛ ꯍꯩꯅꯗꯦ꯫ ꯍꯟꯖꯤꯟ ꯍꯟꯖꯤꯟꯅꯅꯦ ꯃꯥꯅ ꯑꯩꯉꯣꯟꯗ ꯑꯩꯒꯤ ꯊꯃꯣꯏꯁꯤ ꯄꯤꯔꯣ ꯍꯥꯏꯅ ꯍꯥꯏꯈꯤꯕ꯫ ꯑꯗꯨꯒꯨꯝꯕ ꯃꯥꯒꯤ ꯑꯅꯝ ꯀꯟꯕ ꯃꯇꯧ ꯑꯗꯨꯗ ꯑꯩꯁꯨ ꯁꯥꯎꯅꯤꯡꯃꯟꯈ꯭ꯔꯗꯨꯅ ꯃꯃꯥꯏꯗꯨꯗ ꯑꯩꯒꯤ ꯈꯨꯄꯥꯛꯁꯤꯅ ꯊꯥꯈꯤꯕ ꯃꯁꯤꯡ ꯈꯪꯗ꯭ꯔꯕꯅꯤ꯫ ꯌꯥꯝꯅ ꯃꯃꯥꯏ ꯏꯀꯥꯏ ꯈꯪꯗꯕ ꯅꯨꯄꯥꯅꯤꯗ ꯏꯅꯝꯃ꯫ ꯃꯁꯛꯅ ꯃꯁꯛ ꯊꯤꯔꯤꯕ꯫ ꯈꯤꯇ ꯑꯣꯏꯔꯁꯨ ꯃꯔꯟ ꯃꯊꯨꯝ ꯂꯩꯕ ꯃꯤ ꯑꯃ ꯑꯣꯏꯔꯝꯃꯨꯗꯅ, ꯏꯁꯥꯅ ꯌꯥꯗꯅ ꯐꯥꯕꯤꯔꯁꯨ ꯍꯣꯏ ꯍꯥꯏꯅ ꯏꯔꯥꯏꯕꯛꯀꯤꯅꯤ ꯈꯟꯅ ꯋꯥꯏꯊꯨꯡꯒꯦ꯫ ꯑꯗꯨꯁꯨ ꯅꯠꯇꯦ, ꯁꯤꯀꯤ ꯑꯄꯥꯏꯗꯕ ꯃꯉꯣꯟꯗ ꯑꯩꯒꯤ ꯄꯨꯟꯁꯤꯁꯤꯅ ꯋꯥꯏꯊꯨꯡꯂꯨꯗꯨꯅ ꯂꯩꯒꯗꯕ ꯅꯠꯇꯦ꯫" ꯃꯆꯥꯅꯨꯄꯤꯒꯤ ꯋꯥꯐꯝ ꯑꯁꯤꯗ ꯁꯅꯥꯇꯣꯝꯕꯤꯅ, "ꯀꯔꯤꯒꯤ ꯋꯥꯏꯊꯨꯡꯕꯅꯣ? ꯅꯪꯕꯨ ꯏꯃꯥꯅ ꯁꯤꯠ ꯁꯤꯠꯇꯨꯅ ꯊꯝꯂꯛꯄꯕꯨ ꯑꯗꯨꯒꯨꯝꯕ ꯃꯤꯔꯥꯡ ꯃꯀꯣꯜ ꯑꯗꯨꯗ ꯋꯥꯏꯊꯨꯡꯅꯅꯕ꯭ꯔꯣ? ꯍꯧꯖꯤꯛꯇꯤ ꯍꯧꯈ꯭ꯔꯦ, ꯌꯥꯔꯦ, ꯀꯔꯤꯁꯨ ꯍꯦꯛ ꯈꯜꯂꯨꯔꯅꯨ꯫ ꯃꯈꯥ ꯇꯥꯕ ꯊꯕꯛꯇꯤ ꯏꯃꯥ ꯇꯧꯒꯦ꯫ ꯅꯪꯅꯦ, ꯏꯃꯥꯅ ꯍꯥꯏꯕ ꯋꯥꯇ ꯏꯜꯂꯨ, ꯈꯜꯂꯨꯔꯅꯨ ꯀꯩꯁꯨ꯫" ꯑꯌꯤꯡꯕꯤꯅ, "ꯀꯩꯁꯨ ꯈꯜꯂꯨꯔꯅꯨ ꯊꯕꯥꯇꯣꯝꯕꯤ, ꯑꯩꯈꯣꯏ ꯃꯌꯥꯝ ꯂꯩꯔꯤꯕꯁꯤꯗꯤ꯫ ꯑꯍꯤꯡ ꯑꯃ ꯃꯤꯒꯤ ꯃꯀꯥꯗ ꯌꯥꯔꯦꯛꯂꯨꯕꯕꯨ ꯀꯩꯗꯧꯋꯦꯒꯦ? ꯅꯪꯒꯤꯗꯃꯛ ꯑꯐꯕ ꯏꯅꯥꯛ ꯈꯨꯟꯕ ꯅꯨꯄꯥ ꯑꯃ ꯍꯥꯏꯅꯗꯨꯅ ꯆꯥꯎꯅ ꯍꯦꯛ ꯂꯨꯍꯣꯡꯊꯣꯛꯂꯒ ꯂꯣꯏꯔꯦ, ꯅꯠꯇ꯭ꯔꯥ ꯏꯅꯦ?" "ꯃꯥꯅꯤ, ꯃꯥꯅꯤ꯫ ꯐꯔꯦꯅꯦ, ꯑꯩꯁꯨ ꯆꯠꯈ꯭ꯔꯒꯦ, ꯌꯨꯝꯗ ꯍꯜꯂꯛꯇ꯭ꯔꯦ ꯍꯥꯏꯅ ꯍꯥꯏꯔꯝꯂꯅꯤ꯫" ꯃꯁꯤꯗ ꯊꯥꯖꯅ, "ꯏꯆꯦ, ꯆꯥꯛꯁꯤꯗ ꯆꯥꯈ꯭ꯔꯣ, ꯍꯣꯔꯦꯟ ꯏꯃꯥꯒ ꯑꯩꯒ ꯊꯤꯟꯒꯦ꯫" "ꯌꯥꯔꯅꯤꯗ, ꯌꯨꯝꯗ ꯑꯗꯨꯝ ꯆꯥꯎꯔꯒꯦ꯫" "ꯁꯤꯗ ꯄꯨꯟꯅ ꯑꯗꯨꯝ ꯆꯥꯈ꯭ꯔꯁꯤ, ꯌꯥꯔꯅꯤ ꯍꯥꯏꯕ, ꯀꯣꯟꯅ ꯆꯥꯒꯦꯁꯦ, ꯑꯩ ꯑꯃꯨꯛ ꯆꯠꯂꯒꯦ꯫" ꯁꯅꯥꯇꯣꯝꯕꯤꯅ, "ꯉꯁꯥꯏ ꯃꯈꯣꯏꯅ ꯄꯨꯔꯛꯄ ꯑꯆꯥ ꯑꯊꯛꯀꯗꯣ ꯍꯥꯞꯄ ꯌꯥꯕ ꯀꯔꯤ ꯀꯔꯤꯅꯣ ꯈꯔ ꯅꯆꯦꯒꯤ ꯍꯥꯞꯄꯤꯈꯣ, ꯑꯉꯥꯡꯁꯤꯡꯅ ꯆꯥꯅꯕ꯫" "ꯍꯣꯏ, ꯏꯃꯥ꯫" ꯊꯥꯖꯅ ꯀꯔꯤ ꯀꯔꯤꯅꯣ ꯑꯆꯥ ꯑꯊꯛ ꯍꯥꯞꯄꯤꯔꯤ, ꯃꯗꯨꯕꯨ ꯄꯨꯗꯨꯅ ꯑꯌꯤꯡꯕꯤ ꯆꯠꯈ꯭ꯔꯦ꯫ ꯑꯌꯤꯡꯕꯤꯒ ꯁꯅꯥꯇꯣꯝꯕꯤꯒ ꯃꯔꯤ ꯃꯇꯥ ꯊꯣꯛꯅꯕ ꯅꯠꯇꯦ, ꯆꯨꯝꯅꯇꯒꯤ ꯂꯩꯀꯥꯏ ꯃꯁꯦꯜ ꯑꯣꯏꯕꯅꯤ꯫ ꯑꯌꯤꯡꯕꯤꯗꯤ ꯃꯅꯦ ꯁꯅꯥꯇꯣꯝꯕꯤ ꯍꯣꯏꯗ ꯂꯩꯔꯒ ꯌꯥꯝꯅ ꯍꯔꯥꯎꯖꯩ, ꯅꯨꯡꯉꯥꯏꯖꯩ꯫ ꯃꯈꯣꯏꯒꯤꯅꯤ ꯍꯥꯏꯔꯕꯗꯤ ꯍꯦꯛꯇ ꯆꯦꯜꯂꯛꯏ꯫ ꯃꯈꯣꯏꯒꯤ ꯃꯇꯦꯡ ꯀꯌꯥ ꯑꯃ ꯄꯥꯡꯏ꯫ ꯑꯗꯨꯅ ꯁꯅꯥꯇꯣꯝꯕꯤꯅꯁꯨ ꯑꯌꯤꯡꯕꯤꯕꯨ ꯅꯨꯡꯁꯤꯅ ꯇꯧꯏ, ꯂꯨꯝꯅ ꯂꯧꯏ꯫ ꯑꯁꯨꯝꯅ ꯃꯐꯝꯗꯨ ꯏꯆꯤꯛ ꯆꯤꯛꯈ꯭ꯔꯦ꯫ ꯃꯈꯣꯏ ꯏꯃꯨꯡꯒꯤ ꯃꯤꯇ ꯉꯥꯏꯍꯧꯔꯦ꯫ ꯊꯥꯖꯅ ꯅꯨꯃꯤꯗꯥꯡꯒꯤ ꯆꯥꯛꯇꯨ ꯆꯥꯅꯕ ꯍꯥꯏꯗꯅ ꯊꯤꯗꯨꯅ ꯁꯦꯝ ꯁꯥꯔꯦ꯫ ꯃꯈꯣꯏ ꯂꯣꯏꯅ ꯆꯥꯛꯈꯨꯝ ꯑꯗꯨꯗ ꯐꯝꯃꯤ, ꯑꯗꯨꯕꯨ ꯊꯕꯥꯇꯣꯝꯕꯤ ꯌꯥꯎꯗꯦ꯫ ꯐꯃꯨꯡꯗ ꯇꯨꯃꯤꯟꯅ ꯃꯈꯨꯔꯨ ꯑꯅꯤꯗ ꯃꯈꯨꯠ ꯁꯧꯗꯨꯅ ꯎꯪꯗꯨꯅ ꯐꯝꯂꯤ꯫ ꯋꯥꯡꯂꯦꯝꯕꯅ ꯃꯥꯒꯤ ꯅꯨꯄꯤꯗ ꯍꯥꯏ, "ꯏꯕꯦꯝꯃꯁꯨ ꯀꯧꯕꯤꯔꯛꯂꯣꯗꯅ, ꯆꯥꯛꯁꯤ ꯈꯔ ꯄꯨꯟꯅ ꯆꯥꯍꯧꯔꯁꯦ꯫" "ꯃꯥꯗꯤ ꯆꯥꯅꯤꯡꯗꯦ ꯍꯥꯏꯍꯧꯔꯤ꯫ ꯆꯥꯛ ꯆꯥꯁꯦ ꯍꯥꯏꯕ ꯌꯥꯗ꯭ꯔꯦ꯫ ꯍꯌꯦꯡ ꯑꯌꯨꯛ ꯑꯣꯏꯅ ꯆꯥꯖꯔꯁꯅꯤ꯫" "ꯄꯨꯟꯅ ꯈꯔ ꯆꯥꯍꯧꯔꯗꯤ ꯍꯦꯛ ꯅꯨꯡꯉꯥꯏꯒꯗꯕ꯫ ꯍꯣꯏꯁꯦ, ꯑꯩꯈꯣꯏ ꯑꯗꯨꯝ ꯆꯥꯔꯁꯤ꯫ ꯏꯃꯥ, ꯆꯥꯕ ꯍꯧꯕꯤꯔꯣ꯫" ꯁꯅꯥꯇꯣꯝꯕꯤ ꯃꯥꯒꯤ ꯃꯁꯥꯗ ꯆꯥꯛ ꯆꯥꯅꯤꯡꯕ ꯐꯥꯎꯗꯦ꯫ ꯁꯥꯎꯅꯤꯡꯕꯅ ꯃꯍꯥꯛ ꯂꯣꯏꯔꯕꯅꯤ꯫ ꯋꯥꯐꯝ ꯑꯗꯨ ꯃꯄꯨꯔꯣꯏꯕꯒꯤ ꯃꯐꯝꯗ ꯍꯦꯛ ꯍꯥꯏꯔꯨꯒꯦ ꯍꯥꯏꯕꯁꯨ ꯍꯦꯛ ꯍꯥꯏꯗꯣꯛꯄ ꯉꯝꯗꯦ꯫ ꯍꯥꯏꯗꯕꯗꯤ ꯌꯥꯗꯦ꯫ ꯇꯥꯟꯖꯥ ꯑꯃ ꯌꯦꯡꯂꯒ ꯃꯄꯨꯔꯣꯏꯕꯗ ꯋꯥꯐꯝ ꯑꯗꯨ ꯍꯥꯏꯒꯦ ꯍꯥꯏꯅ ꯃꯍꯥꯛ ꯈꯜꯂꯤ꯫ ꯆꯥꯎꯔꯦꯜ ꯆꯥꯛ ꯆꯥꯕ ꯍꯧꯏ꯫ ꯃꯥꯗꯤ ꯑꯁꯤꯒꯨꯝꯕ ꯃꯆꯥꯅꯨꯄꯤꯒꯤ ꯋꯥꯐꯝ ꯑꯁꯤ ꯈꯪꯗꯕꯅꯤꯅ ꯅꯨꯡꯉꯥꯏꯇꯕ ꯀꯔꯤꯁꯨ ꯂꯩꯇꯦ꯫ ꯑꯃꯔꯣꯝꯗ ꯃꯥꯒꯤ ꯃꯆꯥꯅꯨꯄꯤ ꯑꯁꯤ ꯑꯉꯥꯡꯃꯛꯇꯤ ꯅꯠꯇ꯭ꯔꯦ꯫ ꯃꯌꯨꯝ ꯃꯀꯩ ꯄꯥꯟꯕ ꯌꯥꯔꯕ ꯆꯍꯤ ꯃꯇꯥꯡ ꯍꯥꯏꯕꯗꯨ ꯑꯣꯏꯔꯦ꯫ ꯃꯥꯒꯤ ꯃꯔꯥꯏꯕꯛꯀꯤꯅꯤ ꯈꯟꯗꯣꯛ ꯐꯔꯦ ꯍꯥꯏꯅ ꯈꯟꯗꯨꯅ ꯑꯣꯏꯅ ꯂꯩꯊꯣꯛꯂꯦ꯫ ꯋꯥꯡꯂꯦꯝꯕꯁꯨ ꯑꯗꯨ ꯃꯉꯥꯏ꯫ ꯃꯆꯜꯅꯨꯄꯤ ꯃꯍꯥꯛꯇꯃꯛ ꯌꯥꯎꯖꯕꯅꯤ꯫ ꯃꯍꯥꯛꯅ ꯌꯥꯝꯅ ꯂꯨꯅ ꯆꯥꯟꯅ ꯇꯧꯖꯕꯅꯤ꯫ ꯃꯤꯑꯣꯏꯕꯒꯤ ꯄꯨꯟꯁꯤ ꯈꯣꯡꯆꯠꯅꯤ ꯍꯥꯏꯅ ꯈꯟꯗꯣꯛꯇꯨꯅ ꯃꯥꯁꯨ ꯅꯨꯡꯉꯥꯏꯇꯕ ꯊꯣꯏꯗꯣꯛꯅ ꯐꯥꯎꯗꯦ꯫ ꯊꯥꯖꯅ, "ꯄꯥꯕꯨꯡ, ꯆꯥꯛ ꯈꯔ ꯍꯥꯞꯆꯔꯝꯒꯦ꯫" "ꯌꯥꯔꯅꯤ, ꯌꯥꯔꯅꯤ꯫" "ꯃꯈꯣꯏ ꯇꯥꯆꯧꯒꯤꯗꯤ?" "ꯌꯥꯔꯦ, ꯁꯤꯐꯥꯎ ꯆꯥꯕ ꯉꯝꯂꯣꯏ꯫ ꯆꯥ ꯈꯔ ꯈꯔ ꯆꯥꯁꯤꯟꯈꯤꯕꯒꯤ ꯄꯨꯛꯀꯥꯏꯁꯤ ꯏꯊꯟ ꯊꯜꯂꯤ꯫" ꯁꯅꯥꯇꯣꯝꯕꯤꯅ ꯃꯃꯧ ꯅꯨꯄꯤꯗ, "ꯅꯪꯁꯨ ꯆꯥꯕ ꯍꯧꯔꯣꯅꯦ꯫" "ꯍꯣꯏ, ꯏꯃꯥ꯫" ꯀꯌꯥ ꯆꯥꯅꯤꯡꯕ ꯑꯣꯏꯗꯦ, ꯑꯗꯨꯕꯨ ꯈꯔꯗꯤ ꯆꯥꯅꯕ ꯇꯧꯏ꯫ ꯁꯅꯥꯇꯣꯝꯕꯤꯗꯤ ꯆꯥꯈꯣꯝ ꯑꯃ ꯐꯥꯎ ꯍꯦꯛ ꯍꯨꯛꯇꯦ꯫ ꯃꯤꯀꯨꯞ ꯑꯃ ꯑꯗꯨꯝꯅ ꯉꯥꯏꯍꯥꯛ ꯂꯩꯔꯒ ꯃꯄꯨꯔꯣꯏꯕꯗ ꯍꯥꯏꯐꯦꯠ ꯌꯦꯡꯗꯨꯅ ꯇꯞꯅ ꯑꯁꯨꯝꯅ ꯍꯥꯏ, "ꯑꯩꯈꯣꯏ ꯄꯥꯕꯨꯡ, ꯅꯆꯥꯅꯨꯄꯤꯅ ꯃꯁꯥꯅ ꯌꯥꯗꯦ ꯍꯥꯏꯔꯤꯌꯦ꯫" ꯋꯥꯐꯝ ꯑꯁꯤ ꯇꯥꯕꯗ ꯆꯥꯛ ꯁꯥꯏꯔꯝꯕ ꯆꯥꯎꯔꯦꯟ ꯆꯞ ꯂꯦꯞꯇꯨꯅ ꯃꯃꯥꯏ ꯂꯩꯊꯣꯛꯇꯨꯅ ꯃꯥꯒꯤ ꯅꯨꯄꯤꯗ ꯌꯦꯡꯉꯤ, ꯑꯗꯨꯒ ꯍꯥꯏ, "ꯀꯔꯤ ꯍꯥꯏꯕ ꯃꯃꯥ?" "ꯅꯆꯥꯅꯨꯄꯤꯁꯦ ꯉꯁꯥꯏꯗꯒꯤꯅꯤ ꯀꯞꯂꯤꯕ꯫ ꯃꯥꯒꯤ ꯃꯇꯧꯁꯦ ꯑꯩ ꯌꯦꯡꯕ ꯉꯝꯗꯦ꯫ ꯑꯩ ꯌꯥꯝ ꯅꯨꯡꯉꯥꯏꯇꯦ꯫" "ꯃꯁꯥꯅ ꯌꯥꯗꯦ ꯍꯥꯏꯕ?" "ꯎꯝ, ꯃꯁꯥꯅ ꯌꯥꯗꯦ ꯍꯥꯏꯔꯤ꯫ ꯅꯨꯄꯥꯗꯨꯅ ꯃꯥꯕꯨ ꯅꯝ ꯍꯥꯗꯨꯅ ꯐꯥꯕꯤꯕ ꯑꯣꯏꯔ ꯃꯥꯜꯂꯦ꯫" ꯋꯥꯐꯝ ꯑꯁꯤ ꯇꯥꯕꯗ ꯆꯥꯎꯔꯦꯟ ꯃꯥꯒꯤ ꯊꯃꯣꯏꯗꯨ ꯈꯖꯤꯛ ꯁꯥꯎꯅꯤꯡꯕ ꯐꯥꯎꯏ꯫ "ꯑꯁꯦꯡꯕꯔꯅꯤ ꯃꯃꯥ ꯅꯪꯒꯤꯁꯤꯕꯣ?" "ꯃꯥꯅꯦ, ꯑꯁꯦꯡꯕꯅꯤ꯫" "ꯀꯩꯅꯣꯅꯦ ꯑꯩꯕꯨ?" ꯋꯥꯡꯂꯦꯝꯕꯅ, "ꯀꯩꯅꯣ ꯍꯥꯏꯁꯤꯕꯨ ꯏꯃꯥ? ꯁꯤꯕꯨ ꯍꯦꯛꯇ?" "ꯅꯆꯟꯅꯨꯄꯤꯅ ꯀꯞꯇꯨꯅ ꯃꯃꯥ ꯑꯩꯉꯣꯟꯗ ꯊꯃꯣꯏ ꯁꯣꯛꯅ ꯍꯥꯏꯔꯤꯕꯅꯤ꯫ ꯃꯥꯕꯨ ꯅꯝꯐꯨꯗ ꯍꯦꯛꯇ ꯐꯥꯕꯅꯤ꯫ ꯑꯩ ꯌꯥꯝꯅ ꯅꯨꯡꯉꯥꯏꯇꯦ꯫ ꯑꯩꯈꯣꯏ ꯄꯥꯕꯨꯡ, ꯑꯩꯈꯣꯏ ꯇꯨꯃꯤꯟꯅ ꯂꯩꯁꯤꯟꯕꯗꯤ ꯆꯨꯝꯂꯣꯏ꯫ ꯃꯈꯣꯏꯒꯤ ꯃꯊꯛꯇ ꯑꯩꯈꯣꯏ ꯊꯕꯛ ꯑꯃꯗꯤ ꯇꯧꯕ ꯇꯥꯏ꯫ ꯑꯩ ꯌꯥꯝꯅ ꯄꯦꯟꯗꯦ꯫ ꯏꯆꯥꯒꯤꯗꯃꯛ ꯑꯩ ꯈꯜꯂꯤ꯫" "ꯉꯥꯏꯈꯣ, ꯉꯥꯏꯈꯣ, ꯑꯃꯨꯛꯇ ꯇꯞꯊꯈꯣ꯫ ꯅꯆꯥꯅꯨꯄꯤꯒ ꯑꯩ ꯋꯥꯔꯤ ꯁꯥꯟꯅꯈꯤꯒꯦ꯫" "ꯍꯣ, ꯃꯥꯒ ꯋꯥꯔꯤ ꯁꯥꯟꯅꯔꯁꯨ ꯑꯩꯅ ꯍꯥꯏꯔꯤꯕ ꯋꯥꯐꯝ ꯑꯁꯤꯃꯛ ꯑꯗꯨꯃꯛ ꯍꯥꯏꯔꯛꯀꯅꯤ꯫ ꯃꯗꯨꯒꯤ ꯀꯥꯟꯅꯕ ꯑꯃ ꯂꯩꯔꯣꯏꯌꯦ꯫ ꯑꯩꯈꯣꯏ ꯄꯥꯕꯨꯡ, ꯍꯌꯦꯡꯃꯛ ꯅꯨꯄꯥ ꯃꯌꯨꯝ ꯑꯗꯨꯗ ꯑꯩꯈꯣꯏ ꯑꯅꯤ ꯆꯠꯇꯨꯅ ꯏꯆꯥꯕꯨ ꯃꯁꯥꯅ ꯌꯥꯗꯅ ꯐꯥꯕꯤꯕꯒꯤ ꯏꯖꯠ ꯗꯥꯕꯤ ꯄꯤꯒꯗꯕꯅꯤ ꯍꯥꯏꯗꯅ ꯑꯣꯏꯅ ꯍꯥꯏꯔꯨꯁꯤ꯫" "ꯃꯃꯥ, ꯅꯪꯒꯤ ꯋꯥꯗꯨ ꯇꯥꯕ ꯌꯥꯗꯦꯅꯦ꯫ ꯀꯔꯤꯒꯤ ꯏꯖꯠ ꯗꯥꯕꯤꯅꯣ?" "ꯍꯣ, ꯅꯆꯥꯅꯨꯄꯤꯒꯤ ꯏꯖꯠ ꯗꯥꯕꯤ, ꯃꯁꯥꯅ ꯌꯥꯗꯅ ꯐꯥꯕꯤꯕꯒꯤ ꯏꯖꯠ ꯗꯥꯕꯤ꯫" "ꯍꯩ, ꯃꯗꯨꯒꯤ ꯋꯥꯗꯨ ꯑꯅꯤꯔꯛ ꯁꯨꯅ ꯄꯜꯂꯛꯀꯅꯨ꯫ ꯇꯥꯕꯗ ꯑꯩ ꯌꯥꯝꯅ ꯍꯩꯅꯗꯦ꯫ ꯃꯤꯅ ꯇꯥꯔꯒ ꯀꯔꯤꯅꯣ ꯑꯩꯈꯣꯏꯕꯨ ꯈꯟꯗꯣꯏꯁꯦ? ꯄꯜꯂꯅꯨ ꯃꯗꯨ꯫" "ꯑꯦ, ꯑꯩꯈꯣꯏ ꯄꯥꯕꯨꯡꯅ ꯍꯥꯏꯔꯤꯕꯁꯤꯗꯤ ꯅꯆꯥꯅꯨꯄꯤꯗ ꯃꯤꯅ ꯑꯁꯤ ꯌꯧꯅ ꯇꯧꯔꯕꯁꯤ ꯐꯥꯎꯕ ꯀꯔꯤꯁꯨ ꯈꯟꯗꯕ ꯁꯥꯗꯨꯅ ꯇꯨꯃꯤꯟꯅ ꯂꯩꯊꯣꯛꯀꯦ ꯑꯁꯤꯅꯤꯅꯦ꯫ ꯃꯗꯨ ꯍꯥꯏꯕ ꯅꯠꯇꯦꯅꯦ꯫ ꯏꯆꯥꯕꯨ ꯃꯈꯣꯏꯅ ꯐꯔꯝꯕ ꯌꯥꯏ, ꯐꯔꯝꯗꯕ ꯌꯥꯏ꯫ ꯑꯩꯅ ꯍꯥꯏꯕꯗꯤ ꯐꯖꯅ ꯋꯥꯔꯤ ꯁꯥꯟꯅꯕ ꯌꯥꯏ ꯍꯥꯏꯕꯅꯤꯗ꯫ ꯀꯔꯤꯒꯤ ꯐꯖꯅ ꯋꯥꯔꯤ ꯁꯥꯟꯅꯕꯅꯣ? ꯃꯈꯣꯏꯅ ꯏꯆꯥꯕꯨ ꯐꯥꯕꯅꯦ, ꯐꯥꯕ꯫ ꯃꯁꯦ ꯅꯆꯥꯅꯨꯄꯤꯅ ꯃꯆꯤꯟꯃꯛꯅ ꯍꯥꯏꯔꯛꯂꯕ ꯋꯥꯅꯤ꯫ ꯏꯁ, ꯑꯗꯨꯒ ꯐꯖꯅ ꯋꯥꯔꯤ ꯁꯥꯟꯅꯕ ꯀꯥꯏꯅ꯫ ꯋꯥꯐꯝ ꯑꯁꯤꯗ ꯐꯖꯅ ꯋꯥꯔꯤ ꯁꯥꯟꯅꯕꯒꯤ ꯀꯥꯟꯅꯕ ꯀꯔꯤꯁꯨ ꯂꯩꯇꯦ꯫ ꯍꯌꯦꯡꯃꯛ ꯑꯩꯈꯣꯏꯅꯤ ꯆꯠꯁꯤ꯫ ꯑꯗꯨꯒ ꯃꯈꯣꯏꯅ ꯏꯆꯥꯕꯨ ꯐꯥꯕꯒꯤ ꯏꯖꯠ ꯗꯥꯕꯤ ꯁꯦꯜ ꯑꯣꯏꯅ ꯑꯁꯨꯛ ꯄꯤꯌꯨ ꯍꯥꯏꯅ ꯍꯥꯏꯔꯨꯁꯤ꯫ ꯃꯃꯥ, ꯅꯠꯇꯦ, ꯅꯪꯒꯤꯁꯦ ꯁꯦꯜ ꯄꯥꯝꯕꯒꯤ ꯋꯥꯔꯅꯦ? ꯍꯦꯔꯥ ꯃꯈꯣꯏ ꯄꯥꯕꯨꯡ, ꯑꯗꯨꯕꯨ ꯋꯥꯅꯤ ꯀꯥꯏꯅ ꯅꯆꯥ ꯅꯃꯨꯒꯤ ꯃꯃꯥꯡꯗ ꯏꯀꯥꯏꯖꯗ꯭ꯔꯣ? ꯈꯨꯝꯃꯨꯅꯦ, ꯑꯩꯅ ꯍꯪꯂꯤꯕ ꯋꯥꯁꯦ ꯑꯃꯨꯛꯇ ꯍꯥꯟꯅ ꯈꯨꯝꯃꯨ꯫ ꯍꯣ, ꯁꯦꯜ ꯌꯥꯝꯅ ꯄꯥꯝꯂꯨꯕꯒꯤ ꯋꯥ ꯅꯠꯇꯤꯌꯦ, ꯃꯈꯣꯏꯕꯨꯅꯦ ꯃꯇꯤꯛ ꯊꯣꯛꯅ ꯂꯥꯛꯅꯒꯦ ꯇꯧꯕ꯫ ꯅꯨꯄꯤꯒꯤ ꯄꯨꯟꯁꯤꯁꯤꯕꯨ ꯐꯥꯒꯤꯔꯣ? ꯃꯈꯣꯏꯅ ꯍꯦꯛꯇ ꯄꯥꯝꯃꯤ ꯍꯥꯏꯗꯨꯅ ꯅꯝ ꯍꯥꯗꯨꯅ ꯐꯥꯕ ꯌꯥꯕ꯭ꯔꯣ? ꯑꯁꯨꯝꯅ ꯇꯧꯕ ꯌꯥꯗꯦꯗꯣ ꯆꯞ ꯆꯥꯅ ꯈꯪꯍꯟꯒꯦ ꯇꯧꯕ꯫ ꯍꯣꯏ, ꯅꯨꯄꯤ ꯐꯥꯕ ꯌꯥꯗꯦ ꯍꯥꯏꯕꯗꯨ ꯃꯈꯣꯏꯗꯇ ꯅꯠꯇꯦ, ꯃꯤꯄꯨꯝ ꯈꯨꯗꯤꯡꯃꯛꯇ ꯈꯪꯍꯟꯕꯗꯤ ꯆꯨꯝꯃꯤꯅꯦ꯫ ꯑꯗꯨꯗ ꯑꯩꯅ ꯍꯥꯏꯗꯤꯅꯦ, ꯏꯖꯠ ꯗꯥꯕꯤ ꯑꯣꯏꯅ ꯁꯦꯜ ꯄꯤꯌꯨ ꯀꯥꯏꯅ ꯍꯥꯏꯕꯗꯨꯗꯤ ꯌꯥꯝꯅ ꯐꯖꯗꯦ꯫ ꯑꯩ ꯌꯥꯝꯅ ꯍꯩꯅꯗꯦ ꯍꯥꯏꯕꯅꯤ꯫ ꯍꯦꯔꯥ, ꯍꯩꯅꯗꯦ ꯍꯥꯏꯕꯕꯨ ꯀꯩꯅꯣ? ꯃꯁꯤ ꯉꯥꯛꯇꯅꯤ ꯃꯤꯄꯨꯝ ꯈꯨꯗꯤꯡꯃꯛꯅ ꯇꯧꯅꯔꯤꯁꯦ꯫ ꯃꯤꯅ ꯇꯧꯅꯔꯁꯨ ꯑꯩꯗꯤ ꯄꯥꯝꯗꯦ, ꯑꯩꯗꯤ ꯍꯩꯅꯗꯦ ꯍꯥꯏꯕꯅꯤ꯫ ꯃꯈꯣꯏ ꯄꯥꯕꯨꯡꯕꯨ ꯉꯥꯎꯔꯕ꯭ꯔꯣ ꯀꯩꯅꯣ? ꯈꯨꯟꯅꯥꯏ ꯑꯁꯤꯒꯤ ꯆꯠꯅꯕꯤ ꯃꯁꯛꯀ ꯑꯝꯇ ꯈꯪꯕꯤꯗ꯭ꯔꯕ꯭ꯔꯣ? ꯆꯠꯅꯕꯤ ꯌꯥꯝꯅ ꯈꯪꯕꯅꯔ ꯅꯪꯅ ꯑꯗꯨꯝꯅ ꯍꯥꯏꯔꯤꯕꯁꯦ? ꯈꯪꯉꯤ, ꯑꯩꯗꯤ ꯈꯪꯉꯤ꯫ ꯃꯤꯅ ꯇꯧꯅꯕꯒꯤꯅꯤ ꯑꯩꯅ ꯇꯧꯅꯤ ꯍꯥꯏꯔꯤꯕꯁꯦ꯫ ꯃꯁꯤꯒꯤꯁꯨ ꯃꯊꯛꯇ ꯃꯈꯣꯏꯅ ꯑꯩꯈꯣꯏꯕꯨ ꯎꯁꯤꯠꯇꯕ ꯌꯥꯔꯣꯏ꯫ ꯅꯠꯇꯦꯅꯦ, ꯃꯈꯣꯏ ꯄꯥꯕꯨꯡꯕꯨ ꯅꯥ ꯄꯪꯕꯤꯕ꯭ꯔꯣ? ꯃꯃꯥꯡ ꯂꯩꯀꯥꯏꯒꯤ ꯏꯆꯦ ꯊꯥꯡꯒꯣꯏꯒꯤ ꯃꯆꯥꯅꯨꯄꯤ ꯑꯃ ꯃꯄꯨꯔꯣꯏꯕꯅ ꯑꯣꯠꯇꯨꯅ ꯐꯨꯏꯌꯦꯅ ꯍꯥꯏꯕꯒꯤ ꯃꯈꯣꯏ ꯁꯥꯒꯩ ꯀꯣꯂꯨꯞꯇꯨꯅ ꯍꯧꯗꯅ ꯅꯨꯄꯥ ꯃꯌꯨꯝꯗ ꯂꯥꯟ ꯇꯧꯈꯤꯕꯗꯣ, ꯏꯖꯠ ꯗꯥꯕꯤ ꯄꯤꯌꯨꯅ ꯇꯧꯈꯤꯕꯗꯣ ꯑꯃꯠꯇ ꯈꯪꯍꯧꯗ꯭ꯔꯕ꯭ꯔꯥ ꯍꯥꯏꯕ? ꯑꯗꯨꯒꯨꯝꯕ ꯐꯠꯇꯕ ꯄꯥꯎ ꯑꯃꯠꯇ ꯑꯩ ꯇꯥꯗꯦ, ꯑꯩ ꯎꯗꯦ꯫ ꯃꯗꯨꯕꯨ ꯂꯣꯟꯆꯠꯂꯣ? ꯃꯃꯥ, ꯃꯃꯧ ꯑꯗꯨꯅ ꯐꯠꯇꯦ, ꯅꯠꯇꯕ ꯂꯤꯆꯠ ꯆꯠꯂꯤ, ꯃꯄꯨꯔꯣꯏꯕ ꯂꯩꯅ ꯂꯩꯅ ꯃꯣꯡꯐꯝ ꯑꯃ ꯌꯦꯡꯉꯤ ꯍꯥꯏꯕꯗꯤ ꯈꯟꯗꯦ꯫ ꯐꯠꯇꯕ ꯊꯕꯛ ꯇꯧꯕꯒꯤ ꯃꯥꯒꯤ ꯃꯄꯨꯔꯣꯏꯕꯗꯨꯅ ꯋꯥꯔꯛꯆꯕꯗꯨꯕꯨ ꯊꯣꯛ ꯍꯦꯛ ꯑꯣꯟꯈꯠꯂꯒ ꯃꯆꯥꯅꯨꯄꯤꯕꯨ ꯐꯨꯔꯦ, ꯑꯣꯠꯂꯦ ꯍꯥꯏꯗꯨꯅ ꯅꯨꯄꯥ ꯃꯌꯨꯝꯗ ꯏꯖꯠ ꯗꯥꯕꯤ ꯄꯤꯒꯗꯕꯅꯤ, ꯁꯦꯜ ꯄꯤꯒꯗꯕꯅꯤ ꯍꯥꯏꯗꯨꯅ ꯙꯝꯀꯥ ꯇꯧꯕ, ꯑꯁꯤꯒꯨꯝꯕ ꯆꯠꯅꯕꯤꯁꯦ ꯑꯩ ꯄꯥꯝꯗꯦ, ꯑꯩ ꯍꯩꯅꯗꯦ, ꯑꯩ ꯇꯨꯀꯠꯆꯩ꯫ ꯍꯣ, ꯃꯗꯨꯅ ꯀꯣꯛ ꯌꯥꯎꯗꯕ ꯃꯈꯣꯏ ꯄꯥꯕꯨꯡꯒꯤ ꯋꯥ, ꯑꯗꯨꯒ ꯑꯩꯅ ꯍꯥꯏꯔꯤꯕꯁꯤꯅ ꯆꯠꯅꯕ ꯌꯥꯕ ꯋꯥ꯫ ꯈꯔꯁꯨ ꯋꯥꯈꯜ ꯑꯝꯇ ꯈꯜꯂꯨ ꯀꯩꯗꯧꯒꯦ? ꯅꯆꯥꯅꯨꯄꯤ ꯑꯁꯤꯒꯤ ꯄꯨꯟꯁꯤꯕꯨ ꯃꯤꯅ ꯐꯥꯕꯤꯔꯨꯔꯕꯤ ꯍꯥꯏꯕ ꯃꯤꯡꯊꯣꯜ ꯐꯪꯗꯨꯅ ꯑꯗꯨꯃꯛ ꯂꯩꯍꯜꯂꯁꯤ ꯍꯥꯏꯔꯤꯕ꯭ꯔꯣ? ꯊꯣꯛꯈ꯭ꯔꯕꯗꯤ ꯊꯣꯛꯈ꯭ꯔꯦꯅꯦ, ꯑꯃꯨꯛ ꯍꯟꯖꯤꯜꯂꯛꯎ ꯍꯥꯏꯕꯁꯨ ꯌꯥꯔꯣꯏ꯫ ꯏꯖꯠ ꯗꯥꯕꯤꯗꯨ ꯃꯈꯣꯏꯗꯒꯤ ꯂꯧꯔꯒ ꯅꯆꯥꯅꯨꯄꯤꯁꯦ ꯂꯩꯁꯥꯕꯤꯅꯤ ꯍꯥꯏꯕ ꯌꯥꯗꯧꯔꯤꯕ꯭ꯔꯣ? ꯃꯗꯨꯗꯤ ꯀꯩꯁꯨ ꯂꯩꯕ ꯋꯥ ꯅꯠꯇꯦꯅꯦ꯫ ꯅꯆꯥꯅꯨꯄꯤꯁꯦ ꯂꯨꯍꯣꯡꯕꯃꯛꯇꯤ ꯅꯠꯇ꯭ꯔꯤꯗꯅ꯫ ꯃꯃꯥ, ꯅꯪꯒꯤ ꯋꯥꯈꯜꯂꯣꯟ ꯑꯁꯤꯕꯨ ꯀꯔꯤꯅꯣ? ꯑꯗꯨꯛ ꯌꯥꯝꯅ ꯆꯥꯎꯈꯠꯇꯕ ꯋꯥꯈꯜ ꯈꯜꯂꯤꯕꯗꯨꯕꯨ ꯀꯔꯤꯒꯤꯅꯣ? ꯑꯩꯗꯤ ꯍꯥꯏꯔꯤꯕꯁꯤꯅꯤ, ꯍꯌꯦꯡꯃꯛ ꯑꯌꯨꯛ ꯉꯟꯅ ꯃꯈꯣꯏ ꯄꯥꯕꯨꯡꯒ ꯑꯩꯒ ꯆꯠꯀꯗꯕꯅꯤ꯫ ꯏꯆꯥꯒꯤ ꯏꯖꯠ ꯗꯥꯕꯤ ꯆꯞ ꯆꯥꯅ ꯃꯈꯣꯏꯗꯒꯤ ꯂꯧꯒꯅꯤ꯫ ꯑꯩꯒꯤ ꯏꯆꯥꯒꯤ ꯄꯨꯟꯁꯤꯕꯨ ꯑꯁꯨꯝꯅ ꯃꯥꯡꯕꯗꯤ ꯈꯛ ꯌꯥꯔꯣꯏ꯫ ꯑꯩꯗꯤ ꯆꯠꯂꯣꯏ꯫ ꯑꯗꯨꯒ ꯅꯪꯁꯨ ꯆꯠꯄ ꯌꯥꯔꯣꯏ꯫ ꯅꯪꯅꯦ, ꯅꯪ ꯑꯩꯒꯤ ꯃꯥꯌꯣꯛꯇ ꯂꯩꯅꯕꯈꯛ ꯍꯣꯠꯅꯒꯅꯨ꯫ ꯑꯩꯒꯤ ꯃꯥꯌꯣꯛꯇ ꯂꯩꯕꯅ ꯅꯪꯒꯤ ꯀꯥꯟꯅꯕ ꯀꯔꯤꯁꯨ ꯐꯪꯂꯣꯏ꯫ ꯈꯪꯗꯦ, ꯑꯩꯗꯤ ꯍꯥꯏꯔꯤꯕꯁꯤꯅꯤ, ꯃꯁꯤ ꯑꯩꯒꯤ ꯂꯦꯡꯗ꯭ꯔꯕ ꯋꯥꯐꯝꯅꯤ꯫ ꯏꯆꯥꯒꯤ ꯄꯨꯟꯁꯤꯕꯨ ꯑꯩꯗꯤ ꯀꯟꯗꯕ ꯌꯥꯗꯦ꯫ ꯑꯩ ꯃꯃꯥꯅꯤ, ꯃꯃꯥ꯫ ꯁꯅꯥꯇꯣꯝꯕꯤ ꯃꯥꯒꯤ ꯑꯔꯣꯏꯕ ꯐꯤꯔꯦꯞꯇꯤ ꯑꯁꯤꯅ ꯑꯣꯏꯈ꯭ꯔꯦ꯫ ꯃꯆꯥꯅꯨꯄꯤꯕꯨ ꯃꯁꯥꯅ ꯌꯥꯗꯅ ꯐꯥꯕꯤꯕꯒꯤ ꯏꯖꯠ ꯗꯥꯕꯤ ꯑꯣꯏꯅ ꯁꯦꯜ ꯃꯌꯥꯝ ꯑꯃ ꯅꯨꯄꯥ ꯃꯌꯨꯝꯗꯒꯤ ꯂꯧꯒꯅꯤ ꯍꯥꯏꯕ ꯑꯁꯤꯅꯤ꯫ ꯑꯁꯤꯒꯨꯝꯕ ꯆꯠꯅꯕꯤꯁꯤ ꯉꯁꯤꯒꯤ ꯈꯨꯟꯅꯥꯏꯗ ꯂꯩꯔꯤꯕ ꯃꯤꯑꯣꯏ ꯑꯌꯥꯝꯕꯒꯤ ꯂꯨ ꯇꯣꯡꯗ ꯆꯨꯗꯨꯅ ꯆꯦꯟꯗꯨꯅ ꯂꯩꯔꯤ꯫ ꯑꯁꯨꯛ ꯐꯠꯇꯕ ꯂꯤꯆꯠ ꯑꯁꯤꯕꯨ ꯃꯤꯑꯣꯏꯕ ꯑꯩꯈꯣꯏꯒꯤ ꯍꯛꯆꯥꯡ ꯃꯅꯨꯡꯗꯒꯤ ꯇꯥꯟꯊꯣꯛꯅꯕ ꯍꯣꯠꯅꯕꯗ ꯑꯋꯥꯕ ꯑꯃ ꯁꯣꯏꯗꯅ ꯑꯣꯏꯒꯅꯤ꯫ "ꯑꯩꯗꯤ ꯍꯥꯏꯔꯤꯕꯁꯤꯅꯤ" ꯍꯥꯏꯕ ꯁꯅꯥꯇꯣꯝꯕꯤꯒꯤ ꯋꯥꯐꯝ ꯑꯁꯤꯒ ꯏꯔꯣꯏꯅꯅ ꯆꯥꯛ ꯑꯗꯨ ꯃꯔꯨ ꯑꯃꯠꯇ ꯆꯥꯗꯕ ꯃꯈꯩ ꯄꯨꯛ ꯍꯧꯒꯠꯇꯨꯅ ꯃꯄꯥꯜꯗ ꯊꯣꯛꯈ꯭ꯔꯦ꯫ ꯆꯥꯎꯔꯦꯜꯅ ꯃꯥꯒꯤ ꯅꯨꯄꯤꯕꯨ ꯁꯥꯎꯅꯤꯡꯕꯣꯏ ꯂꯥꯛꯄꯣꯏ ꯇꯧꯅ ꯌꯦꯡꯍꯧꯏ꯫ ꯋꯥꯡꯂꯦꯝꯕꯅ ꯃꯥꯒꯤ ꯅꯨꯄꯤꯗ, "ꯍꯥꯏꯅꯔꯤꯕ ꯋꯥꯁꯤꯕꯨ ꯀꯔꯤꯅꯣ? ꯁꯤꯅꯤ ꯀꯩꯅꯣ ꯆꯠꯅꯕꯤ ꯍꯥꯏꯁꯦ꯫ ꯑꯩꯈꯣꯏ ꯏꯕꯦꯝꯃꯅ ꯃꯊꯃꯣꯏ ꯁꯣꯛꯅ ꯀꯞꯄꯁꯦ ꯑꯩꯁꯨ ꯌꯦꯡꯕ ꯉꯝꯗꯦ꯫ ꯈꯪꯗ꯭ꯔꯦꯗ ꯑꯩ, ꯍꯧꯖꯤꯛꯄꯨ ꯃꯁꯥꯅ ꯌꯥꯗꯦ, ꯏꯖꯠ ꯗꯥꯕꯤ ꯄꯤꯒꯗꯕꯅꯤ ꯍꯥꯏꯕ꯫ ꯏꯃꯥꯅ ꯍꯥꯏꯕꯅꯤ, ꯑꯩꯅ ꯍꯥꯏꯕ ꯅꯠꯇꯦꯀꯣ꯫" "ꯍꯣꯏ ꯌꯥꯔꯦ, ꯈꯪꯉꯦ ꯑꯩ, ꯑꯩ ꯂꯣꯏꯅ ꯈꯪꯉꯦ꯫" ꯑꯁꯤꯒꯨꯝꯕ ꯋꯥꯐꯝ ꯑꯁꯤꯅ ꯏꯃꯨꯡ ꯑꯗꯨ ꯑꯍꯤꯡ ꯑꯗꯨꯃ ꯆꯨꯞꯄ ꯅꯤꯟꯗꯨꯅ ꯂꯩꯈꯤ꯫ ꯃꯊꯪꯒꯤ ꯑꯌꯨꯛꯅꯤ꯫ ꯁꯅꯥꯇꯣꯝꯕꯤ ꯆꯠꯅꯕ ꯊꯧꯔꯥꯡ ꯇꯧꯔꯛꯂꯤ꯫ ꯁꯅꯥꯇꯣꯝꯕꯤ ꯉꯔꯥꯡ ꯑꯍꯤꯡ ꯆꯨꯞꯄ ꯇꯨꯝꯗꯅ ꯋꯥꯈꯜ ꯀꯌꯥ ꯑꯃ ꯈꯜꯂꯤ꯫ ꯃꯥꯒꯤ ꯃꯄꯨꯔꯣꯏꯕꯗ ꯉꯁꯤ ꯅꯨꯄꯥ ꯃꯌꯨꯝꯗ ꯆꯠꯂꯨꯕꯒꯤ ꯋꯥ ꯍꯥꯏꯔꯨꯕꯗ ꯀꯔꯤꯁꯨ ꯀꯥꯟꯅꯕ ꯐꯪꯂꯔꯣꯏ ꯍꯥꯏꯕꯁꯤ ꯃꯥꯒꯤ ꯊꯥꯖꯕꯅꯤ꯫ ꯑꯗꯨꯅ ꯃꯍꯥꯛ ꯃꯄꯨꯔꯣꯏꯕꯗ ꯑꯃꯨꯛ ꯍꯟꯅ ꯍꯥꯏꯔꯔꯣꯏꯒꯦ ꯍꯥꯏꯅ ꯅꯤꯡꯂꯤ꯫ ꯃꯐꯤ ꯃꯔꯣꯜ ꯁꯦꯠꯄ ꯆꯥꯕ ꯍꯧꯏ꯫ ꯃꯥꯒꯤꯗꯤ ꯁꯣꯏꯗꯅ ꯏꯖꯠ ꯗꯥꯕꯤ ꯂꯧꯒꯅꯤ꯫ ꯃꯆꯥꯒꯤ ꯏꯖꯠꯀꯤ ꯃꯃꯜ ꯂꯧꯒꯅꯤ꯫ ꯃꯐꯝꯗ ꯁꯦꯜꯅ ꯍꯦꯟꯅ ꯂꯨꯏ꯫ ꯈꯨꯟꯅꯥꯏ ꯑꯁꯤꯒꯤ ꯐꯠꯇ꯭ꯔꯕ ꯃꯍꯤꯛꯅ ꯃꯥꯒꯤ ꯃꯁꯥꯗꯁꯨ ꯆꯤꯛꯇꯨꯅ ꯂꯩꯔꯤ꯫ ꯀꯔꯤꯒꯨꯝꯕ ꯊꯧꯗꯣꯛ ꯑꯃ ꯊꯣꯛꯂꯛꯄ ꯃꯇꯝꯗ ꯃꯥꯏꯀꯩ ꯑꯅꯤꯃꯛꯀꯤ ꯃꯤꯑꯣꯏꯁꯤꯡꯅ ꯄꯨꯟꯁꯤꯟꯅꯗꯨꯅ ꯋꯥꯔꯤ ꯁꯥꯟꯅꯗꯨꯅ ꯑꯌꯥꯕ ꯑꯃ ꯄꯨꯔꯛꯄꯒꯤ ꯃꯍꯨꯠꯇ ꯑꯁꯤꯒꯨꯝꯕ ꯆꯠꯅꯕꯤ ꯑꯁꯤꯗ ꯍꯦꯛ ꯍꯦꯛ ꯃꯤꯑꯣꯏꯕ ꯑꯩꯈꯣꯏꯅ ꯆꯠꯂꯤ꯫ ꯃꯁꯤ ꯌꯥꯝꯅ ꯐꯠꯇꯕ ꯃꯆꯠ ꯑꯃꯅꯤ꯫ ꯊꯥꯖꯅ, ꯏꯃꯥ, ꯄꯥꯕꯨꯡꯗꯕꯨ ꯍꯥꯏꯔꯕ꯭ꯔꯣ? ꯍꯥꯏꯗꯦ, ꯍꯥꯏꯔꯔꯣꯏ꯫ ꯅꯄꯥꯕꯨꯡꯗ ꯑꯃꯨꯛ ꯋꯥꯐꯝꯁꯦ ꯍꯥꯏꯕ ꯑꯩ ꯉꯝꯂꯔꯣꯏ꯫ ꯌꯦꯡꯉꯣꯏ, ꯅꯄꯥꯕꯨꯡꯅ ꯑꯩ ꯀꯗꯥꯏ ꯆꯠꯊꯣꯛꯈꯤꯒꯦꯅ ꯍꯪꯂꯛꯂꯕꯗꯤ ꯊꯕꯛ ꯑꯃ ꯆꯠꯊꯣꯛꯈꯤ, ꯀꯗꯥꯏꯗꯅꯣ ꯍꯥꯏꯕꯗꯤ ꯍꯥꯏꯔꯝꯗꯦ, ꯑꯁꯤ ꯈꯛꯇ ꯍꯥꯏꯌꯨꯀꯣ꯫ ꯍꯣꯏ ꯏꯃꯥ, ꯉꯁꯤ ꯑꯍꯤꯡꯕꯤꯒ ꯑꯣꯏꯅ ꯆꯠꯃꯤꯟꯅꯔꯒꯦ꯫ ꯉꯁꯥꯏ ꯑꯌꯨꯛ ꯉꯟꯇꯥ ꯃꯥꯒꯤ ꯃꯅꯥꯛꯇ ꯆꯠꯇꯨꯅ ꯈꯔ ꯑꯃꯨꯛꯇ ꯆꯠꯃꯤꯟꯅꯁꯤꯗꯅ ꯏꯃꯥꯅ ꯍꯥꯏꯔꯨꯔꯕꯅꯤ꯫ ꯑꯗꯣ ꯏꯃꯥ, ꯍꯣꯔꯦꯟ ꯑꯥꯗ ꯈꯠꯅ ꯆꯩꯅꯕ ꯑꯃꯨꯛ ꯊꯣꯛꯂꯕꯗꯤ ꯀꯃꯥꯏꯅ ꯇꯧꯕ? ꯍꯦꯔꯥ, ꯀꯔꯤꯒꯤ ꯈꯠꯅ ꯆꯩꯅꯕꯅꯣ? ꯀꯩꯁꯨ ꯇꯧꯔꯣꯏꯌꯦ꯫ ꯑꯗꯨꯒꯤꯁꯨ ꯃꯊꯛꯇ ꯑꯩꯁꯦ ꯅꯤꯉꯣꯜ ꯄꯣꯛꯄꯤꯅꯤ, ꯅꯨꯄꯤ ꯃꯌꯨꯝꯒꯤ ꯃꯤ꯫ ꯅꯨꯄꯥ ꯃꯌꯨꯝ ꯃꯈꯣꯏꯅ ꯅꯨꯄꯤ ꯃꯌꯨꯝꯒꯤ ꯃꯊꯛꯇ ꯋꯥ ꯑꯃꯠꯇ ꯍꯪꯒꯠꯅ ꯍꯥꯏꯕ ꯉꯝꯂꯣꯏ꯫ ꯑꯗꯨꯕꯨꯗꯤ ꯆꯨꯝꯕ꯫ ꯐꯔꯦ, ꯆꯥꯛ ꯏꯁꯤꯡ ꯊꯧꯔꯥꯡ ꯇꯧꯖꯍꯧꯔꯣ꯫ ꯂꯥꯏꯕꯛ ꯐꯔꯗꯤ ꯍꯣꯔꯦꯟ ꯏꯃꯥꯅ ꯍꯜꯂꯛꯄꯗ ꯉꯥꯖꯥꯎ ꯑꯃꯁꯨ ꯂꯩꯔꯛꯄ ꯌꯥꯔꯤ ꯄꯣꯠꯅꯤ꯫ ꯅꯠꯇꯦ, ꯏꯕꯦꯝꯃꯗꯤ ꯃꯥꯕꯨ ꯇꯨꯝꯕ ꯍꯧꯒꯠꯈ꯭ꯔꯕ꯭ꯔꯣ? ꯍꯧꯗꯤ ꯍꯧꯒꯠꯈ꯭ꯔꯕ ꯃꯥꯜꯂꯤ꯫ ꯏꯜꯂꯤꯕ ꯐꯤꯗꯨ ꯁꯦꯝ ꯁꯦꯝꯗꯨꯅ ꯁꯅꯥꯇꯣꯝꯕꯤ ꯃꯆꯥꯅꯨꯄꯤꯒꯤ ꯀꯥꯗ ꯑꯃꯨꯛ ꯆꯪꯉꯤ꯫ ꯆꯪꯁꯤꯟꯗꯨꯅ ꯍꯥꯏ, "ꯕꯦꯝꯃ, ꯊꯕꯥ, ꯍꯩ, ꯅꯪꯕꯨ ꯍꯧꯒꯠꯂꯕ꯭ꯔꯣ? ꯏꯃꯥꯒꯤ ꯏꯕꯦꯝꯃ!" ꯊꯕꯥꯇꯣꯝꯕꯤ ꯍꯤꯞꯇꯨꯅ ꯂꯩꯔꯝꯃꯤ꯫ ꯍꯧꯒꯠꯄꯗꯤ ꯉꯁꯥꯏꯅ ꯍꯧꯒꯠꯂꯕꯅꯤ꯫ ꯃꯥꯁꯨ ꯋꯥꯈꯜ ꯅꯨꯡꯉꯥꯏꯇꯕꯅ ꯃꯔꯝ ꯑꯣꯏꯗꯨꯅ ꯑꯍꯤꯡꯒ ꯇꯨꯝꯕ ꯌꯥꯕ ꯅꯠꯇꯦ꯫ ꯁꯅꯥꯇꯣꯝꯕꯤꯅ ꯃꯆꯥꯅꯨꯄꯤꯒꯤ ꯃꯅꯥꯛꯇ ꯐꯝꯊꯗꯨꯅ ꯍꯥꯏ, "ꯌꯦꯡꯉꯣꯏ, ꯏꯃꯥ ꯍꯧꯖꯤꯛ ꯅꯅꯝꯃ ꯑꯌꯤꯡꯕꯤꯒ ꯅꯨꯄꯥ ꯃꯌꯨꯝꯗ ꯆꯠꯇꯧꯔꯤꯕꯅꯤ꯫ ꯆꯞ ꯆꯥꯅ ꯋꯥ ꯉꯥꯡꯅꯒꯦ꯫ ꯅꯠꯇꯦ, ꯃꯈꯣꯏꯗ ꯁꯦꯜ ꯀꯌꯥꯕꯨ ꯏꯖꯗꯥꯕꯤ ꯑꯣꯏꯅ ꯄꯤꯌꯨ ꯍꯥꯏꯅ ꯍꯥꯏꯁꯤꯒꯦ? ꯏꯁꯥꯅ ꯀꯌꯥ ꯄꯥꯝꯕ, ꯏꯁꯥꯒꯤ ꯑꯄꯥꯝꯕꯗꯨꯁꯨ ꯍꯥꯏ, ꯏꯃꯥꯅ ꯍꯥꯏꯅꯤ꯫" ꯊꯕꯥꯇꯣꯝꯕꯤ ꯈꯨꯝꯗꯦ꯫ ꯁꯅꯥꯇꯣꯝꯕꯤꯅ ꯑꯃꯨꯛꯀ, "ꯍꯥꯏꯌꯨꯅꯦ, ꯍꯥꯏꯌꯨꯅꯦ, ꯏꯁꯥꯒꯤ ꯑꯄꯥꯝꯕꯗꯨꯁꯨ ꯍꯥꯏꯌꯨ꯫ ꯏꯃꯥ ꯍꯧꯖꯤꯛ ꯆꯠꯂꯗꯕꯅꯤ꯫" "ꯏꯃꯥ, ꯑꯩ ꯈꯪꯗꯦ꯫ ꯏꯃꯥꯅ ꯐꯅꯤ ꯍꯥꯏꯕꯗꯣ ꯑꯗꯨ ꯑꯗꯨꯝ ꯇꯧꯕꯤꯔꯣ꯫" "ꯑꯗꯨꯅ ꯌꯥꯔꯕ꯭ꯔꯅꯦ? ꯏꯃꯥꯅ ꯑꯗꯨꯛ ꯇꯧꯔꯣ ꯍꯥꯏꯔꯤꯕ꯭ꯔꯣ?" "ꯏꯃꯥꯅ ꯐꯒꯗꯕꯗꯣ ꯑꯣꯏꯅ ꯇꯧꯕꯤꯔꯣ꯫" "ꯐꯔꯦ, ꯐꯔꯦ, ꯑꯗꯨꯗꯤ ꯏꯃꯥꯅ ꯊꯣꯛꯄ ꯇꯧꯔꯒꯦ꯫" ꯅꯣꯛꯐꯦꯠ ꯇꯧꯗꯨꯅ ꯑꯃꯨꯛ ꯃꯈꯥ ꯇꯥꯏ, "ꯌꯦꯡꯉꯣꯏ, ꯍꯟꯗꯛꯇꯤ ꯂꯥꯏꯕꯛ ꯐꯕ ꯍꯥꯏꯕꯗꯨ ꯑꯣꯏꯔꯕꯅꯤꯅꯦ꯫ ꯃꯈꯣꯏꯅ ꯄꯤꯔꯛꯄ ꯏꯖꯗꯥꯕꯤꯒꯤ ꯁꯦꯜ ꯑꯗꯨꯅ ꯏꯆꯥꯒꯤ ꯁꯅꯥꯒꯤ ꯂꯤꯛ ꯑꯆꯧꯕ ꯑꯃ ꯁꯥꯗꯣꯛꯀꯦ ꯍꯥꯏꯅꯁꯨ ꯏꯃꯥꯅ ꯈꯜꯂꯤꯌꯦ꯫ ꯅꯪꯕꯨ ꯀꯔꯤ ꯍꯥꯏꯕꯒꯦ?" ꯊꯕꯥꯇꯣꯝꯕꯤ ꯈꯨꯝꯂꯛꯇꯦ꯫ ꯁꯅꯥꯇꯣꯝꯕꯤꯁꯨ ꯃꯆꯥꯒꯤ ꯃꯇꯧ ꯑꯗꯨ ꯈꯪꯕꯅ ꯍꯦꯟꯅ ꯋꯥ ꯃꯈꯥ ꯇꯥꯅ ꯍꯥꯏꯅꯤꯡꯗ꯭ꯔꯦ꯫ ꯆꯠꯂꯒꯦ ꯍꯥꯏꯅ ꯍꯧꯒꯠꯇꯨꯅ ꯍꯥꯏꯐꯦꯠ ꯑꯁꯨꯝꯅ ꯍꯥꯏꯔꯝꯃꯤ, "ꯐꯖꯅ ꯂꯩꯔꯝꯃꯨꯀꯣ, ꯅꯅꯝꯃꯅ ꯆꯥꯛ ꯏꯁꯤꯡ ꯊꯣꯡꯅꯕ ꯇꯧꯍꯧꯔꯕꯅꯤ꯫ ꯆꯥꯛ ꯂꯣꯏꯔꯒ ꯆꯥꯊꯣꯛꯃꯤꯟꯅꯧ꯫ ꯅꯪ ꯉꯔꯥꯡ ꯅꯨꯃꯤꯗꯥꯡꯁꯨ ꯆꯥꯛ ꯑꯃꯠꯇ ꯆꯥꯈꯤꯗꯦ꯫ ꯏꯃꯥ ꯆꯠꯂꯦ꯫" "ꯆꯠꯂꯦ, ꯆꯠꯂꯦ꯫" ꯍꯥꯏꯗꯨꯅ ꯊꯣꯛꯂꯛꯂꯦ ꯁꯅꯥꯇꯣꯝꯕꯤ꯫ ꯃꯄꯥꯜ ꯍꯦꯛ ꯊꯣꯛꯄꯒ ꯊꯣꯡꯒꯥꯜꯗ ꯑꯌꯤꯡꯕꯤ ꯆꯪꯂꯛꯄꯗꯨ ꯎꯏ꯫ ꯃꯗꯨꯗ ꯍꯥꯏꯖꯩ, "ꯍꯩꯃꯥ, ꯑꯌꯤꯡꯕꯤꯗꯤ ꯑꯁꯤꯗ ꯑꯣꯏꯅꯕꯨ ꯂꯥꯛꯏꯅꯦ꯫ ꯑꯩꯅ ꯉꯟꯅ ꯆꯠꯁꯦꯅ ꯍꯥꯏꯈꯤꯕꯗꯨꯗ ꯊꯦꯡꯂ ꯃꯥꯜꯂꯦ ꯇꯧꯔꯤꯁꯦ" ꯍꯥꯏꯗꯨꯅ ꯁꯨꯃꯥꯡꯗ ꯀꯨꯝꯊꯗꯨꯅ ꯄ꯭ꯔꯞ ꯄ꯭ꯔꯞ ꯊꯣꯛꯏ꯫ ꯊꯣꯡꯒꯥꯜꯗ ꯑꯌꯤꯡꯕꯤꯕꯨ ꯈꯥꯝꯗꯨꯅ ꯍꯥꯏ, "ꯂꯥꯛꯑꯣ, ꯌꯥꯔꯦ ꯆꯠꯁꯤ꯫ ꯂꯥꯛꯑꯣ, ꯊꯦꯡꯕꯨ ꯊꯦꯡꯈ꯭ꯔ ꯃꯥꯜꯂꯦ ꯇꯧꯔꯤꯁꯦ꯫ ꯉꯁꯥꯏꯗꯒꯤ ꯂꯣꯏꯁꯤꯜꯂꯒ ꯏꯅꯦ ꯂꯥꯛꯄ ꯉꯥꯏꯔꯤꯕꯅꯤ ꯑꯩꯗꯤ꯫ ꯁꯨꯛꯂꯥꯛ ꯂꯥꯛꯇꯕꯗꯨꯗ ꯌꯨꯝꯗ ꯑꯣꯏꯅ ꯍꯦꯛꯇ ꯆꯠꯂꯒꯦꯅ ꯂꯥꯛꯏꯅꯤ꯫ ꯍꯣꯏ, ꯍꯣꯏ, ꯂꯥꯛꯎꯁꯦ꯫ ꯅꯣꯏ ꯃꯥꯝꯃ ꯎꯔꯗꯤ ꯑꯃꯨꯛ ꯀꯔꯤ ꯀꯔꯤꯅꯣ ꯋꯥ ꯉꯥꯡꯂꯛꯂꯅꯤ꯫ ꯑꯩꯅ ꯆꯠꯇꯣꯏꯁꯦ ꯃꯉꯣꯟꯗꯒ ꯑꯃꯠꯇ ꯍꯥꯏꯕ ꯅꯠꯇꯦ꯫" "ꯀꯔꯤꯒꯤꯅꯣ ꯍꯥꯏꯁꯦ? ꯃꯥꯝꯃꯗ ꯑꯗꯨꯝ ꯍꯥꯏꯗ꯭ꯔꯕꯣ?" "ꯍꯥꯏꯗꯦ, ꯍꯥꯏꯗꯦ, ꯂꯥꯛꯑꯣꯁꯦ" ꯍꯥꯏꯗꯨꯅ ꯃꯈꯣꯏ ꯑꯅꯤ ꯊꯣꯛꯂꯤ꯫ ꯂꯝꯕꯤꯗꯨꯗ ꯃꯈꯣꯏ ꯑꯅꯤ ꯄꯨꯟꯅ ꯆꯠꯂꯤ, ꯋꯥꯔꯤ ꯀꯌꯥ ꯑꯃꯁꯨ ꯁꯥꯟꯅꯩ꯫ ꯑꯌꯤꯡꯕꯤꯅ ꯑꯃꯨꯛ ꯍꯥꯏ, "ꯃꯥꯝꯃꯅ ꯁꯤꯒꯤ ꯋꯥꯐꯝꯁꯦ ꯁꯣꯏꯗꯅꯗꯤ ꯈꯪꯂꯛꯀꯅꯤ꯫ ꯃꯥꯝꯃꯅꯁꯨ ꯌꯥꯗꯦ ꯍꯥꯏꯅ ꯍꯥꯏꯕꯅꯤꯅ ꯋꯥꯐꯝꯁꯦ ꯃꯥꯝꯃꯅ ꯈꯪꯂꯛꯄ ꯃꯤꯀꯨꯞꯇꯗꯤ ꯀꯔꯤ ꯑꯣꯏꯅꯤ ꯏꯅꯦ? ꯑꯃꯨꯛꯅꯦ ꯁꯥ ꯂꯥꯟ ꯁꯥꯟꯅꯗꯅ꯫" "ꯃꯥ ꯏꯕꯦꯝꯃ, ꯀꯔꯤꯒꯤ ꯁꯥ ꯂꯥꯟꯅꯣ? ꯑꯩꯁꯨ ꯍꯥꯏꯐꯝ ꯊꯣꯛꯄ ꯃꯉꯣꯟꯗ ꯐꯖꯅ ꯍꯥꯏꯔꯦꯗꯅ꯫ ꯏꯆꯥꯁꯤꯕꯨ ꯃꯥꯒꯤꯗꯤ ꯃꯆꯥ ꯅꯠꯇꯕꯗꯧꯅ꯫ ꯃꯆꯥꯅꯨꯄꯤꯁꯤꯕꯨ ꯃꯤꯅ ꯐꯥꯕꯤꯔꯦꯔꯒ ꯃꯥꯅ ꯇꯨꯃꯤꯟꯅ ꯂꯩꯁꯤ ꯍꯥꯏꯅ ꯍꯥꯏꯕꯁꯤꯕꯨ ꯑꯆꯨꯝꯕꯔ ꯍꯥꯏꯕꯅꯤꯗ꯫ ꯋꯥꯈꯜ ꯌꯥꯎꯗꯕ ꯃꯥꯒꯤ ꯋꯥ ꯑꯩ ꯍꯧꯖꯤꯛ ꯇꯥꯔꯣꯏ꯫ ꯑꯩꯒꯤ ꯍꯥꯏꯕꯕꯨ ꯂꯧꯐꯝ ꯊꯣꯛꯄ ꯁꯦꯜꯗꯣ ꯃꯈꯣꯏꯗꯒꯤ ꯆꯞ ꯆꯥꯅ ꯂꯧꯒꯅꯤ ꯑꯁꯤꯅꯤ꯫" "ꯂꯧꯕꯨꯗꯤ ꯁꯣꯏꯗꯅ ꯂꯧꯗꯧꯔꯕ, ꯑꯗꯨꯗ ꯍꯌꯦꯡ ꯇꯨꯡꯒꯤ ꯋꯥ ꯑꯃ ꯁꯨꯝ ꯈꯟꯕꯩ ꯋꯥꯅꯤꯗ꯫" "ꯀꯔꯤꯁꯨ ꯇꯧꯔꯣꯏꯁꯦ꯫ ꯅꯠꯇꯦ, ꯃꯌꯨꯝꯗꯣ ꯅꯪ ꯈꯪꯉꯦ ꯍꯥꯏꯕ ꯅꯠꯇ꯭ꯔꯣ?" "ꯆꯞ ꯆꯥꯅ ꯈꯪꯕꯗꯤ ꯅꯠꯇꯦꯗ ꯏꯅꯦ, ꯂꯩꯀꯥꯏꯗꯣ ꯈꯪꯉꯦ ꯍꯥꯏꯅ ꯍꯥꯏꯕꯅꯤ꯫ ꯊꯦꯡꯅꯕ ꯑꯃꯗ ꯍꯦꯛ ꯊꯥꯡꯅꯁꯤꯁꯦ꯫" ꯃꯈꯣꯏ ꯑꯅꯤ ꯄꯨꯟꯅ ꯆꯠꯃꯤꯟꯅꯩ꯫ ꯆꯠꯇꯨꯅ ꯃꯌꯨꯝ ꯑꯗꯨꯕꯨ ꯀꯣꯏꯊꯤ ꯊꯤꯅꯩ꯫ ꯑꯃꯗ ꯑꯃꯨꯛ ꯍꯪ, ꯑꯃꯗ ꯑꯃꯨꯛ ꯍꯪ, ꯀꯣꯏꯊꯤ ꯊꯤꯔꯕꯗ ꯀꯣꯟꯅꯊꯪꯗ ꯅꯨꯄꯥ ꯑꯗꯨꯒꯤ ꯃꯌꯨꯝ ꯐꯪꯂꯦ꯫ ꯁꯅꯥꯇꯣꯝꯕꯤꯅ ꯍꯥꯏ, "ꯍꯦꯛꯇ ꯆꯪꯁꯤꯟꯁꯤ, ꯀꯤꯕ ꯌꯥꯗꯦ꯫ ꯅꯪꯅꯦ, ꯍꯣꯔꯦꯟ ꯋꯥ ꯉꯥꯡꯅꯔꯛꯄ ꯃꯇꯝꯗ ꯃꯇꯥꯡ ꯆꯥꯅ ꯆꯥꯅ ꯌꯥꯎꯁꯤꯜꯂꯛꯀꯗꯕ, ꯈꯪꯂꯕ꯭ꯔꯥ?" "ꯍꯣꯏꯅꯦ, ꯑꯩꯁꯨ ꯑꯆꯝꯕ ꯃꯤꯗꯤ ꯅꯠꯇꯕꯅꯤꯗ꯫" "ꯍꯣꯏꯗ, ꯑꯗꯨꯕꯨꯗꯤ" ꯍꯥꯏꯗꯨꯅ ꯄꯨꯟꯅ ꯆꯪꯃꯤꯟꯅꯩ꯫ ꯁꯨꯃꯥꯡꯗ ꯅꯨꯄꯥ ꯑꯃ ꯅꯥꯄꯤ ꯐꯥꯟꯗꯨꯅ ꯂꯩꯔꯤꯕꯗꯨ ꯎꯔꯗꯨꯅ, "ꯇꯥꯗ, ꯌꯨꯝꯁꯦ ꯁꯛꯍꯦꯟꯕꯒꯤ ꯌꯨꯝꯅꯤꯀꯣ?" ꯌꯦꯡꯈꯠꯂꯛꯇꯨꯅ, "ꯑꯧ, ꯑꯧ, ꯃꯥꯅꯤ꯫" ꯂꯥꯛꯂꯤꯕ ꯅꯨꯄꯤꯗꯨ ꯃꯁꯛ ꯈꯪꯂꯗꯨꯅ, "ꯍꯩꯃꯥ, ꯁꯤꯗꯤ ꯏꯃꯧꯒꯤ ꯃꯃꯥꯅꯤꯅ" ꯍꯥꯏꯗꯨꯅ ꯍꯧꯒꯠꯇꯨꯅ ꯃꯃꯥꯏꯗꯨ ꯏꯃꯨꯡꯗ ꯑꯣꯟꯁꯤꯟꯗꯨꯅ ꯀꯧꯏ, "ꯊꯝꯕꯥꯜ, ꯊꯝꯕꯥꯜ, ꯃꯤ ꯂꯥꯛꯂꯤꯅꯦ, ꯑꯃꯨꯛꯇ ꯃꯄꯥꯟꯗ ꯊꯣꯛꯂꯛꯎꯅꯦ꯫ ꯕꯦꯝꯃ, ꯃꯥꯡꯒꯣꯜꯗ ꯀꯥꯈꯠꯁꯤ, ꯐꯝꯁꯤ꯫ ꯇꯥꯗ, ꯑꯩꯈꯣꯏ ꯁꯤꯗ ꯐꯝꯕ ꯂꯥꯛꯄ ꯅꯠꯆꯗꯦ꯫" ꯊꯝꯕꯥꯜꯁꯨ ꯏꯃꯨꯡꯗꯒꯤ ꯊꯣꯛꯂꯛꯏ ꯃꯈꯣꯏꯕꯨ ꯎꯕꯗ꯫ "ꯑꯦ, ꯏꯅꯥꯎ, ꯀꯗꯣꯝꯗꯒꯤꯅꯣ? ꯂꯦꯞꯇꯨꯅ ꯂꯩꯔꯕ꯭ꯔꯣ? ꯃꯥꯡꯒꯣꯜꯗ ꯍꯦꯛꯇ ꯀꯥꯈꯠꯁꯤ꯫ ꯀꯗꯣꯝꯗ ꯂꯦꯡꯉꯨꯕꯅꯣ? ꯐꯝꯁꯤ꯫" ꯍꯥꯏꯐꯦꯠ ꯁꯥꯎꯅꯤꯡꯕ ꯃꯑꯣꯡ ꯑꯃꯗ ꯁꯅꯥꯇꯣꯝꯕꯤꯅ, "ꯑꯩꯈꯣꯏ ꯁꯤꯗ ꯐꯝꯕ ꯂꯥꯛꯄ ꯅꯠꯆꯗꯦ꯫" ꯈꯣꯟꯗꯥ ꯑꯁꯤꯗ ꯊꯝꯕꯥꯜꯅ, "ꯏꯅꯥꯎ, ꯀꯩꯅꯣꯅꯦ? ꯀꯩꯗꯧꯕ ꯌꯥꯎꯔꯕꯒꯦ?" "ꯑꯩꯅ ꯁꯤꯗ ꯂꯥꯛꯂꯤꯕꯁꯦ ꯅꯈꯣꯏꯗ ꯋꯥꯐꯝ ꯑꯃ ꯍꯥꯏꯒꯦ ꯍꯥꯏꯗꯨꯅ ꯊꯑꯣꯏꯅ ꯂꯥꯛꯂꯤꯕꯅꯤ꯫" ꯅꯨꯄꯥ ꯑꯗꯨꯅ, "ꯏꯕꯦꯝꯃ, ꯏꯕꯦꯝꯃꯈꯣꯏꯅ ꯍꯥꯏꯅꯤꯡꯕ ꯋꯥꯗꯨꯁꯨ ꯍꯥꯏ꯫ ꯃꯊꯛꯇ ꯉꯥꯏꯍꯥꯛꯇ ꯀꯥꯈꯠꯂꯒ ꯐꯝꯁꯤꯗꯣ꯫" "ꯐꯝꯂꯔꯣꯏꯌꯦꯕ꯫" ꯑꯌꯤꯡꯕꯤꯅ ꯑꯃꯨꯛ, "ꯁꯥꯎꯕ ꯌꯥꯗꯦ, ꯇꯥꯗ꯫ ꯋꯥ ꯁꯤꯃꯗꯤ ꯍꯥꯏꯖꯔꯒꯦ꯫ ꯍꯥꯏꯒꯗꯧꯔꯤ ꯋꯥꯁꯤ ꯍꯥꯏꯐꯝ ꯊꯣꯛꯄꯒꯤꯅꯤ꯫" ꯁꯅꯥꯇꯣꯝꯕꯤꯅ ꯃꯈꯥ ꯇꯥꯔꯛꯏ, "ꯑꯩꯒꯤ ꯏꯆꯥꯅꯨꯄꯤꯕꯨ ꯅꯈꯣꯏꯒꯤ ꯅꯆꯥꯅꯨꯄꯥꯗꯨꯅ ꯅꯝꯗꯨꯅ ꯐꯥꯕꯤꯕ ꯑꯣꯏꯔ ꯃꯥꯜꯂꯦꯅꯦ꯫" ꯋꯥꯐꯝ ꯑꯁꯤ ꯇꯥꯕꯗ ꯃꯈꯣꯏ ꯑꯅꯤ ꯍꯥꯏꯐꯦꯠ ꯉꯛꯏ꯫ "ꯏꯆꯥꯅꯨꯄꯤꯒꯤ ꯄꯨꯟꯁꯤꯕꯨ ꯀꯔꯤꯁꯨ ꯂꯩꯇꯅ ꯈꯟꯗꯨꯅ, ꯄꯥꯝꯃꯤ ꯅꯨꯡꯁꯤ ꯍꯥꯏꯗꯨꯅꯕꯨ ꯃꯁꯥꯅ ꯌꯥꯗꯅ ꯍꯦꯛꯇ ꯐꯥꯕꯤꯕꯁꯤꯕꯨ ꯀꯔꯤ ꯃꯇꯧꯅꯣ ꯍꯥꯏꯕ? ꯑꯁꯨꯛ ꯌꯥꯝꯅ ꯆꯥꯎꯈꯠꯇꯕ ꯍꯧꯖꯤꯛꯀꯤ ꯃꯇꯝ ꯑꯁꯤꯗꯕꯨ ꯅꯨꯄꯤ ꯐꯥꯗꯨꯅ ꯂꯧꯅꯕ ꯆꯠꯅꯔꯤꯕ꯭ꯔꯣ?" ꯊꯝꯕꯥꯜꯅ, "ꯍꯥꯏꯔꯤꯕ ꯋꯥꯐꯝ ꯑꯁꯤꯕꯨ ꯀꯔꯤꯅꯣ? ꯑꯩꯈꯣꯏꯗꯗꯤ ꯏꯉꯛ ꯉꯛꯅ ꯊꯣꯛꯂꯤ꯫" "ꯊꯣꯛꯅꯤ, ꯉꯛꯅ ꯊꯣꯛꯅꯤꯕ, ꯈꯪꯉꯦꯕ ꯑꯩ꯫" ꯂꯨꯈꯣꯏꯅ, "ꯕꯦꯝꯃ, ꯅꯈꯣꯏꯅ ꯍꯥꯏꯔꯤꯕ ꯋꯥꯐꯝ ꯑꯁꯤꯕꯨ?" "ꯇꯥꯗ, ꯉꯔꯥꯡ ꯏꯆꯥꯅꯨꯄꯤꯗꯨꯅ ꯌꯨꯝ ꯍꯦꯛ ꯌꯧꯔꯛꯄꯒ ꯊꯦꯝꯕ ꯌꯥꯗꯕ ꯃꯈꯩ ꯀꯞꯇꯨꯅ ꯁꯨꯝ ꯂꯩꯈ꯭ꯔꯕ꯫ ꯏꯆꯥꯅꯨꯄꯤ ꯑꯗꯨꯅ ꯃꯊꯃꯣꯏ ꯁꯣꯛꯅ ꯃꯥꯕꯨ ꯃꯁꯥꯅ ꯌꯥꯗꯅ ꯐꯥꯕꯤꯕꯅꯤ ꯍꯥꯏꯅ ꯍꯥꯏꯔꯔꯦ꯫ ꯁꯤꯕꯨ ꯀꯔꯤ ꯃꯇꯧꯅꯣ? ꯃꯃꯥ ꯑꯃ ꯑꯣꯏꯅ ꯑꯩ ꯈꯥꯡꯕ ꯉꯝꯗꯤꯌꯦ꯫ ꯏꯆꯥꯅ ꯀꯞꯄꯗꯣ ꯑꯩ ꯌꯦꯡꯕ ꯉꯝꯗꯤꯌꯦ꯫" ꯊꯝꯕꯥꯜꯁꯨ ꯁꯨꯃꯥꯡꯗ ꯀꯨꯝꯊꯔꯛꯇꯨꯅ ꯍꯥꯏꯔꯦ, "ꯏꯃꯧ ꯑꯗꯨꯅꯗꯤ ꯊꯣꯏꯗꯣꯛꯄ ꯋꯥ ꯑꯩꯈꯣꯏꯗ ꯍꯥꯏꯔꯝꯕ ꯀꯔꯤꯁꯨ ꯂꯩꯇꯦꯗ꯫ ꯁꯤꯅꯤ ꯃꯥꯏꯅꯤ ꯍꯥꯏꯅꯁꯨ ꯍꯥꯏꯔꯝꯗꯦ꯫ ꯑꯗꯨꯒ ꯍꯧꯖꯤꯛꯄꯨ?" "ꯀꯃꯥꯏꯅ ꯍꯥꯏꯗꯧꯔꯤꯒꯦ? ꯅꯈꯣꯏ ꯃꯌꯥꯝ ꯂꯧꯇꯨꯅꯗꯨꯅ ꯑꯩꯒꯤ ꯑꯄꯪꯕꯤ ꯏꯆꯥꯗꯨꯕꯨ ꯐꯥꯕꯤꯔꯒ꯫ ꯏꯆꯦ, ꯋꯥꯐꯝ ꯑꯁꯤ ꯇꯔꯥꯏꯅ ꯇꯣꯛꯄꯗꯤ ꯑꯩ ꯈꯛ ꯌꯥꯔꯣꯏ, ꯌꯥꯔꯣꯏ ꯍꯥꯏꯔꯤꯕꯁꯤꯅꯤ꯫ ꯆꯞ ꯆꯥꯕ ꯋꯥ ꯉꯥꯡꯅꯒꯅꯤ꯫" "ꯏꯅꯥꯎ, ꯑꯃꯨꯛꯇ ꯁꯥꯎꯒꯠꯈꯤꯅꯨ, ꯑꯃꯨꯛꯇ ꯇꯞꯊꯈꯣ꯫ ꯁꯦ, ꯏꯪꯅ ꯑꯩꯈꯣꯏ ꯋꯥꯔꯤ ꯁꯥꯟꯅꯁꯤ꯫ ꯑꯩꯒꯤ ꯏꯆꯥꯅꯨꯄꯥꯗꯨꯅ ꯂꯥꯜꯂꯝꯕ ꯊꯣꯛꯂꯕꯁꯨ ꯑꯩꯈꯣꯏ ꯅꯈꯣꯏꯒꯤ ꯃꯐꯝꯗ ꯂꯥꯜꯂꯦ ꯍꯥꯏꯅ ꯍꯥꯏꯖꯒꯦ꯫" "ꯀꯩꯅꯣ? ꯑꯩꯒꯤ ꯏꯆꯥꯕꯨ ꯐꯥꯕꯤꯔꯒ ꯂꯥꯜꯂꯦ ꯍꯥꯏꯅ ꯍꯥꯏꯔꯒ ꯍꯦꯛꯇ ꯌꯥꯔꯗ꯭ꯔꯣ? ꯆꯠꯅꯕ ꯌꯥꯕ ꯋꯥꯁꯨ ꯈꯔ ꯉꯥꯡꯉꯨꯗ꯫" ꯂꯨꯈꯣꯏꯅ ꯊꯝꯕꯥꯜꯗ ꯌꯦꯡꯗꯨꯅ, "ꯑꯩ ꯅꯆꯥꯅꯨꯄꯥꯕꯨ ꯑꯃꯨꯛꯇ ꯀꯧꯊꯣꯛꯎ꯫" ꯊꯝꯕꯥꯜ ꯏꯃꯨꯡꯗ ꯆꯪꯗꯨꯅ ꯃꯆꯥꯅꯨꯄꯥꯕꯨ ꯀꯧꯊꯣꯛꯏ꯫ ꯃꯄꯥꯜꯗ ꯏꯕꯦꯝꯃꯒꯤ ꯃꯃꯥ ꯂꯥꯛꯏ꯫ "ꯑꯃꯨꯛꯇ ꯊꯣꯛꯁꯤ ꯂꯥꯎ꯫" ꯍꯥ?" ꯁꯛꯍꯦꯟꯕꯁꯨ ꯉꯛꯅ ꯃꯄꯥꯜꯗ ꯊꯣꯛꯏ꯫ ꯃꯃꯥ ꯎꯕꯗꯨꯗ ꯆꯪꯁꯤꯟꯗꯨꯅ ꯈꯨꯔꯨꯝꯃꯤ꯫ "ꯏꯃꯥ꯫" ꯃꯗꯨꯗ ꯁꯅꯥꯇꯣꯝꯕꯤꯅ ꯃꯃꯥꯏ ꯂꯩꯗꯨꯅ ꯐꯠ ꯊꯩꯗꯣꯛꯏ꯫ ꯂꯨꯈꯣꯏꯅ ꯃꯆꯥꯅꯨꯄꯥꯗ ꯍꯥꯏ, "ꯅꯃꯥꯁꯤꯅ ꯀꯔꯤ ꯀꯔꯤꯅꯣ ꯍꯥꯏꯔꯤ? ꯏꯕꯨꯡꯉꯣ, ꯅꯪ ꯁꯦꯡꯅ ꯈꯨꯝ꯫ ꯏꯃꯧ ꯅꯨꯄꯤꯗꯨꯕꯨ ꯅꯪꯅ ꯐꯥꯗꯨꯅ ꯂꯧꯕ꯭ꯔꯥ?" ꯁꯛꯍꯦꯟꯕꯅ ꯈꯨꯝꯂꯛꯏ, "ꯄꯥꯕꯨꯡ, ꯃꯥ ꯑꯩ ꯅꯨꯡꯁꯤꯅꯕꯅꯤ, ꯑꯩ ꯃꯥꯕꯨ ꯐꯥꯗꯦ꯫" ꯃꯁꯤꯗ ꯁꯅꯥꯇꯣꯝꯕꯤꯅ ꯐꯟ ꯆꯣꯡꯁꯤꯟꯗꯨꯅ, "ꯐꯥꯗꯦ ꯍꯥꯏꯗꯤ ꯀꯩꯅꯣ? ꯏꯆꯥ ꯅꯨꯄꯤꯗꯨꯅ ꯃꯃꯤꯠꯇꯒꯤ ꯃꯄꯤ ꯑꯣꯔꯣꯔꯣ ꯇꯥꯔꯒꯅꯤ ꯃꯃꯥ ꯑꯩꯉꯣꯟꯗ ꯄꯥꯎ ꯇꯝꯂꯤꯕꯁꯦ꯫ ꯂꯥꯏꯔ ꯆꯨꯗꯠꯅꯕ ꯅꯪꯅ ꯏꯆꯥ ꯅꯨꯄꯤꯗꯨꯕꯨ ꯐꯥꯕꯤꯔꯒ ꯑꯁꯨꯝꯅ ꯍꯦꯛꯇ ꯍꯥꯏꯕ ꯌꯥꯕ꯭ꯔꯣ?" "ꯏꯃꯥ, ꯅꯆꯥꯅ ꯃꯥꯕꯨ ꯐꯥꯈꯤꯕ ꯀꯔꯤꯁꯨ ꯂꯩꯇꯦ꯫ ꯑꯩꯅ ꯍꯥꯏꯕ ꯋꯥꯗ ꯃꯍꯥꯛꯅ ꯌꯥꯔꯒ ꯏꯁꯥ ꯏꯁꯥ ꯌꯥꯅꯗꯨꯅ ꯑꯩꯈꯣꯏꯅꯤ ꯆꯦꯟꯕꯅꯤ꯫" "ꯅꯆꯤꯟꯗꯨ ꯊꯤꯅꯣ! ꯑꯗꯨꯝꯅ ꯑꯣꯏꯗꯕ ꯋꯥꯗꯣ ꯉꯥꯡꯂꯒ ꯅꯪꯒꯤ ꯅꯄꯨꯟꯁꯤꯗꯣ ꯍꯤꯡꯒꯅꯤ ꯍꯥꯏꯕ ꯈꯟꯒꯅꯣ꯫" "ꯅꯆꯥꯅ ꯍꯥꯏꯖꯔꯤꯕ ꯋꯥꯐꯝꯁꯦ ꯑꯁꯦꯡꯕꯅꯤ, ꯏꯃꯥ꯫" "ꯇꯥꯅꯤꯡꯗꯦ, ꯀꯅꯥꯒꯤ ꯑꯁꯦꯡꯕ? ꯏꯆꯥꯗꯨꯅ ꯃꯥꯕꯨ ꯐꯥꯕꯤꯔꯦ ꯍꯥꯏꯅ ꯍꯥꯏꯔꯤꯕꯅꯤ꯫" ꯊꯝꯕꯥꯜꯅ, "ꯃꯥꯁꯤ ꯏꯅꯥꯎ, ꯀꯗꯥꯏꯗꯅꯣꯃ ꯋꯥꯈꯜ ꯇꯥꯗꯕ ꯑꯃ ꯂꯩ꯫ ꯐꯖꯅ ꯐꯝꯂꯒ ꯀꯩꯅꯣ ꯍꯥꯏꯕꯗꯣ ꯋꯥꯔꯤ ꯑꯃꯨꯛꯇ ꯁꯥꯁꯤ꯫" "ꯑꯩ ꯐꯝꯕ ꯂꯥꯛꯄ ꯅꯠꯇꯦ ꯍꯥꯏꯕꯅꯤ꯫" ꯑꯌꯦꯡꯕꯤꯅ, "ꯏꯅꯦ, ꯋꯥꯁꯤ ꯁꯨꯝ ꯃꯈꯥ ꯇꯥꯗꯨꯅ ꯂꯩꯕꯅ ꯀꯥꯟꯅꯔꯣꯏ꯫ ꯑꯩꯈꯣꯏꯅ ꯍꯥꯏꯗꯧ ꯋꯥꯗꯣ ꯑꯗꯨ ꯑꯣꯏꯅ ꯁꯠ ꯍꯥꯏꯔꯨꯁꯤ꯫" ꯁꯅꯥꯇꯣꯝꯕꯤꯅ ꯃꯃꯥ ꯃꯆꯥ ꯃꯈꯣꯏ ꯑꯍꯨꯝꯅ ꯌꯦꯡꯗꯨꯅ ꯃꯥꯅ ꯍꯥꯏꯒꯗꯕ ꯋꯥꯗꯣ ꯍꯥꯏ꯫ "ꯁꯛꯍꯦꯟꯕ, ꯅꯪꯅ ꯑꯩꯒꯤ ꯏꯆꯥꯅꯨꯄꯤꯕꯨ ꯅꯝꯍꯥꯗꯨꯅ ꯐꯥꯕꯒꯤ ꯆꯩꯔꯥꯛꯇꯤ ꯄꯤꯗꯅ ꯇꯣꯛꯂꯣꯏ꯫ ꯅꯪꯅ ꯁꯨꯝꯅ ꯇꯧꯔꯒ ꯑꯩꯈꯣꯏꯅ ꯇꯨꯃꯤꯟꯅ ꯂꯩꯊꯣꯛꯀꯅꯤ ꯍꯥꯏꯅ ꯅꯪꯅ ꯈꯟꯕ꯭ꯔꯥ? ꯆꯌꯣꯜ ꯑꯃꯒꯤ ꯃꯅꯨꯡꯗ ꯅꯈꯣꯏꯅ ꯅꯨꯄꯤꯕꯨ ꯃꯁꯥꯅ ꯌꯥꯗꯅ ꯐꯥꯕꯤꯕꯒꯤ ꯏꯖꯠ ꯗꯥꯕꯤ ꯑꯣꯏꯅ ꯂꯨꯄꯥ 10,000 ꯄꯤꯒꯗꯕꯅꯤ꯫ ꯄꯤꯗꯕꯁꯨ ꯌꯥꯔꯣꯏ꯫ ꯃꯁꯤꯕꯨ ꯅꯈꯣꯏꯅ ꯍꯦꯛ ꯄꯤꯗꯕ ꯊꯣꯛꯂꯕ, ꯅꯈꯣꯏꯒꯤ ꯃꯊꯛꯇ ꯑꯍꯦꯟꯕ ꯊꯕꯛ ꯀꯌꯥ ꯑꯃ ꯑꯩꯈꯣꯏꯅ ꯇꯧꯔꯛꯀꯅꯤ꯫ ꯃꯃꯥ ꯑꯃ ꯑꯣꯏꯅ ꯑꯩꯒꯤ ꯊꯃꯣꯏ ꯑꯁꯦ ꯆꯥꯛꯂꯤꯕꯅꯤ, ꯆꯥꯛꯂꯤꯕ꯫" ꯑꯁꯨꯝꯅ ꯍꯥꯏꯕ ꯋꯥꯐꯝ ꯑꯁꯤꯅ ꯃꯃꯥ ꯃꯆꯥ ꯃꯈꯣꯏ ꯑꯍꯨꯝꯒꯤ ꯊꯃꯣꯏ ꯑꯗꯨꯗꯤ ꯀꯔꯤꯅꯣꯃ ꯇꯧꯈ꯭ꯔꯦ꯫ ꯑꯁꯨꯝꯅ ꯑꯣꯏꯔꯛꯀꯅꯤ ꯍꯥꯏꯕ ꯈꯜꯂꯨꯗꯦ꯫ ꯃꯇꯝ ꯑꯁꯤꯗ 10,000 ꯍꯥꯏꯔꯤꯕ ꯁꯦꯜ ꯑꯁꯤ ꯑꯁꯨꯛꯀꯤ ꯃꯇꯤꯛ ꯌꯥꯝꯅ ꯌꯥꯝꯕ ꯁꯦꯜꯅꯤ꯫ ꯂꯥꯏꯔꯕꯅ ꯄꯠ ꯇꯠꯂꯕ ꯃꯈꯣꯏꯒꯨꯝꯕ ꯏꯃꯨꯡ ꯑꯃꯗꯗꯤ ꯑꯁꯤꯒꯨꯝꯕ ꯁꯦꯜ ꯑꯁꯤ ꯃꯃꯤꯠꯃꯛꯅ ꯑꯃꯨꯛꯇ ꯎꯗ꯭ꯔꯤ ꯍꯥꯏꯕ ꯐꯥꯎꯕ ꯌꯥꯏ꯫ ꯊꯝꯕꯥꯜꯅ, "ꯏꯅꯥꯎ, ꯍꯥꯏꯔꯤꯕ ꯋꯥ ꯑꯁꯤꯕꯨ ꯑꯗꯨꯝꯅ ꯍꯥꯏꯈꯤꯅꯨ꯫ ꯐꯖꯅ ꯋꯥꯔꯤ ꯑꯃꯨꯛꯇ ꯁꯥꯟꯅꯈꯤꯁꯤ꯫" ꯑꯌꯦꯡꯕꯤꯅ, "ꯍꯧꯖꯤꯛ ꯋꯥꯔꯤ ꯁꯥꯟꯅꯗꯨꯅ ꯂꯩꯕꯒꯤ ꯃꯇꯝ ꯅꯠꯇꯦ꯫ ꯋꯥꯔꯤ ꯁꯥꯟꯅꯒꯗꯕꯒꯤ ꯃꯊꯧꯁꯨ ꯀꯔꯤꯁꯨ ꯇꯥꯗꯕ꯭ꯔꯥ ꯍꯥꯏꯅ ꯈꯜꯂꯤ꯫ ꯄꯨꯝꯅꯃꯛ ꯑꯁꯦ ꯅꯈꯣꯏꯒꯤ ꯋꯥꯔꯛꯇꯕ ꯅꯆꯥꯁꯤꯅ ꯊꯣꯛꯍꯟꯕꯅꯤ꯫ ꯃꯤꯒꯤ ꯃꯆꯥ ꯑꯃꯕꯨ ꯐꯥꯗꯨꯅ ꯆꯦꯜꯂꯨꯔꯕꯗꯤ ꯑꯁꯨꯝꯅ ꯑꯣꯏꯔꯛꯄ ꯍꯥꯏꯕꯁꯦ ꯃꯁꯥꯅ ꯇꯥꯕꯅꯤ꯫ ꯑꯩꯈꯣꯏꯒꯤꯗꯤ ꯍꯥꯏꯐꯝ ꯊꯣꯛꯄ ꯍꯥꯏꯔꯦ꯫ ꯏꯅꯦ ꯑꯁꯤꯅ ꯆꯌꯣꯜ ꯑꯃꯒꯤ ꯃꯇꯝ ꯊꯥꯔꯤꯕꯁꯦ, ꯃꯁꯤ ꯁꯣꯏꯗꯅ ꯁꯦꯟꯐꯝ ꯑꯗꯨ ꯅꯈꯣꯏꯅ ꯄꯤꯔꯛꯎ ꯃꯁꯤꯗ꯫ ꯏꯅꯦ, ꯆꯠꯂꯁꯤꯔꯥ? ꯍꯧꯖꯤꯛꯇꯤ ꯆꯠꯄ ꯌꯥꯔꯦꯅ꯫ ꯁꯅꯥꯇꯣꯝꯕꯤ ꯃꯈꯣꯏꯗ ꯍꯥꯏꯐꯦꯠ ꯌꯦꯡꯂꯝꯗꯨꯅ ꯃꯃꯥꯏ ꯂꯩꯗꯨꯅ ꯃꯈꯣꯡ ꯊꯥꯡꯕ ꯍꯧꯏ꯫ ꯃꯁꯤꯗ ꯁꯛꯍꯦꯟꯕꯅ, "ꯏꯃꯥ, ꯅꯆꯥꯒꯤ ꯋꯥꯁꯤ ꯑꯃꯨꯛꯇ ꯇꯥꯕꯤꯈꯣ꯫ ꯑꯩꯅ ꯃꯥꯕꯨ ꯐꯥꯕ ꯅꯠꯇꯦ꯫ ꯃꯥ ꯑꯩ ꯏꯁꯥ ꯏꯁꯥ ꯌꯥꯅꯔꯒ ꯆꯦꯟꯕꯅꯤ꯫ ꯃꯉꯣꯟꯗ ꯑꯃꯨꯛꯇ ꯐꯖꯅ ꯍꯪꯕꯤꯌꯨ꯫" ꯍꯩ, ꯆꯤꯟꯊꯤꯕ! ꯑꯁꯨꯛ ꯌꯥꯝꯅ ꯃꯆꯤꯟ ꯊꯤꯕ ꯃꯆꯥ ꯑꯁꯤꯕꯨ ꯀꯔꯤꯅꯣ? ꯏꯆꯥ ꯅꯨꯄꯤꯅ ꯆꯞ ꯆꯥꯅ ꯍꯥꯏꯔ ꯃꯇꯨꯡꯗꯅꯦ ꯑꯩꯅ ꯃꯐꯝ ꯑꯁꯤꯗ ꯂꯥꯛꯂꯤꯕꯁꯦ꯫ ꯍꯩ, ꯑꯩꯒꯤꯗꯤ ꯍꯥꯏꯐꯝ ꯊꯣꯛꯄ ꯅꯈꯣꯏꯗ ꯍꯥꯏꯈ꯭ꯔꯦ꯫ ꯃꯗꯨ ꯁꯣꯏꯗꯅꯕ ꯅꯈꯣꯏꯅ ꯇꯧꯒꯗꯕꯅꯤ꯫ ꯊꯥꯅꯈꯤꯕ ꯃꯇꯝ ꯁꯣꯏꯕ ꯁꯨꯛꯌꯥ ꯌꯥꯔꯣꯏ꯫ ꯃꯁꯤꯗ ꯊꯝꯕꯥꯜꯅ, "ꯁꯅꯥꯇꯣꯝꯕꯤ, ꯅꯠꯇꯦ, ꯅꯆꯥꯅꯨꯄꯤꯗꯨꯕꯨ ꯂꯂꯣꯟꯄꯣꯠꯅꯤ ꯍꯥꯏꯅ ꯅꯪꯅ ꯈꯟꯕ꯭ꯔꯅꯦ? ꯁꯦꯜ ꯈꯔꯒ ꯅꯆꯥꯒꯤ ꯄꯨꯟꯁꯤꯒꯤ ꯏꯖꯠ ꯑꯗꯨꯒ ꯑꯣꯟꯅꯔꯒꯦ ꯍꯥꯏꯔꯤꯕ꯭ꯔꯣ?" ꯋꯥꯐꯝ ꯑꯁꯤꯗ ꯁꯅꯥꯇꯣꯝꯕꯤ ꯁꯥꯎꯕꯅ ꯃꯩ ꯍꯧꯏ꯫ "ꯀꯔꯤ? ꯑꯩꯒꯤ ꯏꯆꯥꯕꯨ ꯂꯂꯣꯟꯄꯣꯠꯂ ꯀꯥꯏꯅ ꯅꯁꯝꯗꯨ ꯐꯣꯏꯌꯨ ꯍꯥꯏꯕ꯭ꯔꯥ?" "ꯑꯩꯅ ꯍꯥꯏꯖꯕꯗꯤ, ꯏꯆꯥꯅꯨꯄꯥ ꯑꯁꯤꯅ ꯑꯁꯨꯛ ꯐꯖꯅ ꯅꯨꯄꯤ ꯃꯆꯥꯗꯨꯕꯨ ꯐꯥꯗꯦ ꯍꯥꯏꯅ ꯍꯥꯏꯔꯦꯗꯅ꯫" "ꯍꯣ, ꯑꯩꯒꯤ ꯏꯆꯥꯅꯨꯄꯤꯗꯨꯅꯗꯤ ꯃꯥꯕꯨ ꯐꯥꯔꯦ ꯍꯥꯏꯅ ꯍꯥꯏꯔꯤꯌꯦ꯫" "ꯅꯆꯥꯅꯨꯄꯤꯗꯨꯅ ꯍꯥꯏꯕ ꯋꯥꯅ ꯋꯥ ꯑꯃꯅꯦ ꯍꯥꯏꯗꯨꯅ ꯇꯥꯕ, ꯑꯗꯨꯒ ꯏꯆꯥꯅꯨꯄꯥꯅ ꯍꯥꯏꯕ ꯋꯥꯕꯨꯅ ꯋꯥ ꯑꯣꯏꯅ ꯇꯥꯗꯕ꯫ ꯃꯁꯤꯈꯛ ꯌꯥꯔꯣꯏ꯫ ꯅꯪꯅ ꯑꯩꯒꯤ ꯏꯆꯥꯅꯨꯄꯥꯅ ꯅꯪꯒꯤ ꯅꯆꯥꯅꯨꯄꯤꯗꯨꯕꯨ ꯐꯥꯗꯨꯅ ꯂꯧꯏ ꯍꯥꯏꯅ ꯂꯧꯔꯕꯅꯤꯅ, ꯅꯆꯥꯅꯨꯄꯤꯗꯣ ꯍꯧꯖꯤꯛꯃꯛ ꯃꯐꯝ ꯑꯁꯤꯗ ꯄꯨꯔꯛꯎ, ꯑꯗꯨꯒ ꯆꯞ ꯆꯥꯕ ꯋꯥ ꯑꯃ ꯉꯥꯡꯅꯁꯤ꯫ ꯏꯃꯨꯡ ꯑꯁꯤ ꯂꯥꯏꯔꯔꯕꯁꯨ ꯂꯩꯀꯥꯏ ꯑꯁꯤꯗ ꯌꯥꯝꯅ ꯏꯖꯠ ꯂꯩꯅ ꯍꯤꯡꯂꯤꯕꯅꯤ꯫ ꯀꯔꯤꯁꯨ ꯂꯩꯇꯕ ꯅꯈꯣꯏꯅ ꯍꯦꯛꯇ ꯑꯩꯒꯤ ꯏꯃꯨꯡ ꯑꯁꯤꯒꯤ ꯏꯖꯠꯄꯨ ꯂꯩꯈꯥ ꯇꯥꯅ ꯑꯩꯒꯤ ꯏꯆꯥꯅꯨꯄꯥꯒꯤ ꯄꯨꯟꯁꯤꯕꯨ ꯃꯥꯡꯅꯕ ꯁꯤꯟꯕꯗꯤ ꯈꯛ ꯌꯥꯔꯣꯏ꯫" ꯊꯝꯕꯥꯜꯁꯨ ꯁꯥꯎꯔꯛꯇꯨꯅ ꯑꯁꯨꯝꯅ ꯍꯦꯛꯇ ꯍꯥꯏꯔꯤ꯫ ꯃꯇꯤꯡ ꯂꯩꯕꯤ ꯊꯝꯕꯥꯜꯗꯤ ꯁꯅꯥꯇꯣꯝꯕꯤꯅ, "ꯀꯔꯤ? ꯀꯔꯤ ꯇꯧꯕꯒꯤ ꯑꯩꯅ ꯏꯆꯥꯅꯨꯄꯤꯕꯨ ꯌꯨꯝ ꯑꯁꯤꯗ ꯄꯨꯔꯛꯇꯣꯏꯕ? ꯑꯩꯒꯤ ꯏꯆꯥꯕꯨ ꯑꯗꯨꯛ ꯃꯃꯜ ꯂꯩꯇꯕꯤ ꯇꯧꯅ? ꯏꯁ! ꯅꯪꯒꯤ ꯅꯆꯥꯗꯣ ꯃꯃꯜ ꯂꯩꯕꯤꯅꯤ ꯀꯥꯏꯅ ꯈꯜꯂꯤꯕ ꯑꯣꯏꯔꯦ? ꯅꯣꯛꯄꯨ ꯅꯣꯛꯆꯅꯤꯡꯗ꯭ꯔꯥ? ꯑꯗꯨꯅꯗꯤ ꯅꯆꯥꯕꯨ ꯂꯨꯛꯃꯥꯏ ꯃꯊꯛꯇ ꯍꯥꯞꯇꯨꯅ ꯌꯣꯜꯂꯤꯕ꯫ ꯍꯦꯔꯥ, ꯇꯁꯦꯡꯅ ꯅꯪꯒꯤꯁꯤ ꯑꯩꯉꯣꯟꯗ ꯁꯤꯡꯅꯔꯤꯕ ꯍꯥꯏꯕꯗꯨꯔꯣ? ꯅꯁꯝ ꯈꯔ ꯍꯧꯔꯤꯕꯗꯨ ꯈꯨꯗꯥꯡ ꯌꯦꯠꯇꯨꯅ ꯍꯥꯏꯔꯝꯃꯨ ꯍꯥꯏꯕ꯭ꯔꯣ? ꯉꯝꯅꯤ ꯍꯥꯏꯔꯕꯗꯤ ꯍꯥꯏꯔꯣꯅꯦ꯫ ꯁꯦ, ꯍꯥꯏꯔꯣ꯫ ꯑꯩ ꯌꯥꯝꯅ ꯁꯥꯎꯅꯤꯡꯗꯧꯔꯤ ꯉꯁꯤ꯫" ꯑꯌꯤꯡꯕꯤꯅ ꯊꯣꯛ ꯑꯣꯟꯁꯤꯟꯗꯨꯅ ꯍꯥꯏ, "ꯍꯦꯔꯥ, ꯃꯤꯒꯤ ꯃꯆꯥꯅꯨꯄꯤꯗꯨꯕꯨ ꯃꯁꯥꯅ ꯌꯥꯗꯅ ꯅꯝꯗꯅ ꯐꯥꯕꯤꯔꯒ ꯑꯃꯨꯛ ꯊꯣꯛ ꯑꯣꯟꯈꯠꯂꯒ ꯑꯁꯨꯛ ꯌꯥꯝꯅ ꯎꯁꯤꯠꯇꯅ ꯋꯥ ꯍꯥꯏꯔꯤꯕꯁꯤꯕꯨ ꯀꯔꯤꯒꯤꯅꯣ? ꯏꯀꯥꯏꯕ ꯀꯥꯏꯗꯨꯕꯨ ꯀꯔꯤꯝꯇ ꯍꯦꯛ ꯈꯪꯕꯤꯗ꯭ꯔꯕ꯭ꯔꯣ?" ꯑꯁꯨꯝꯅ ꯍꯦꯛꯇ ꯂꯥꯎꯅꯔꯛꯏ꯫ ꯂꯨꯈꯣꯏꯅ ꯃꯥꯒꯤ ꯅꯨꯄꯤꯕꯨ ꯊꯦꯝꯖꯤꯟꯅꯕ ꯍꯣꯠꯅꯩ꯫ ꯊꯝꯕꯥꯜ ꯃꯥꯒꯤ ꯃꯤꯍꯨꯜ ꯐꯥꯊꯕ ꯌꯥꯔꯛꯇ꯭ꯔꯦ꯫ ꯂꯥꯏꯔ ꯅꯪꯅ ꯂꯩꯔꯛꯄ ꯇꯥꯔꯕꯁꯨ ꯃꯤꯉꯣꯟꯗ ꯉꯁꯤ ꯐꯥꯎꯕ ꯂꯥꯜꯂꯛꯇ꯭ꯔꯤꯕꯅꯤ꯫ ꯃꯈꯣꯏꯅ ꯍꯦꯛꯇ ꯃꯈꯣꯏꯕꯨ ꯂꯥꯏꯔꯕꯅꯤ ꯍꯥꯏꯅ ꯎꯁꯤꯠꯇꯕ ꯌꯥꯔꯣꯏ ꯍꯥꯏꯕꯒꯤ ꯋꯥꯈꯜꯗ ꯃꯥꯁꯨ ꯉꯥꯡꯏ꯫ ꯁꯣꯝꯗꯅ ꯀꯝꯗꯧꯏ? ꯊꯥꯖꯅ ꯊꯕꯥꯇꯣꯝꯕꯤꯗ ꯍꯥꯏꯔꯛꯏ, "ꯂꯥꯛꯑꯣꯁꯦ, ꯏꯅꯝꯃꯒ ꯆꯥꯛ ꯈꯔ ꯆꯥꯊꯣꯛꯂꯨꯔꯁꯤ꯫ ꯉꯔꯥꯡ ꯅꯨꯃꯤꯗꯥꯡꯁꯨ ꯅꯪ ꯆꯥꯛ ꯑꯝꯇ ꯆꯥꯈꯤꯕ ꯅꯠꯇꯦ꯫ ꯂꯥꯛꯑꯣ꯫" "ꯏꯅꯝꯃ, ꯑꯩ ꯆꯥꯛ ꯆꯥꯅꯤꯡꯗꯦ꯫" "ꯀꯩꯅꯣ, ꯉꯔꯥꯡꯁꯨ ꯆꯥꯗꯦ? ꯅꯁꯥꯗꯣ ꯐꯤꯕꯝ ꯑꯃ ꯇꯥꯔꯔꯣꯏ꯫ ꯂꯥꯛꯑꯣꯁꯤ, ꯃꯔꯝ ꯃꯣꯛꯄꯅꯤ꯫ ꯈꯔ ꯆꯥꯍꯧꯔꯁꯦꯕ꯫" "ꯑꯩ ꯀꯣꯟꯅ ꯆꯥꯔꯒꯦ, ꯏꯅꯝꯃ꯫" "ꯅꯪꯕꯨ ꯑꯗꯨꯝꯅ ꯇꯧꯅꯨ, ꯀꯩꯗꯧꯒꯦ? ꯏꯅꯝꯃ ꯅꯨꯡꯉꯥꯏꯇꯦꯕ꯫ ꯁꯤ, ꯂꯥꯛꯑꯣꯕ, ꯈꯤꯇꯪ ꯑꯣꯏꯁꯨ ꯆꯥꯔꯨꯁꯦꯕ꯫" ꯃꯁꯤꯗ ꯊꯕꯥꯇꯣꯝꯕꯤꯅ ꯃꯅꯝꯃꯗ ꯌꯦꯡꯗꯨꯅ ꯑꯁꯨꯝꯅ ꯍꯥꯏ, "ꯏꯅꯝꯃ, ꯏꯃꯥꯈꯣꯏ ꯆꯠꯈꯤꯕꯗꯨꯕꯨ ꯀꯃꯥꯏ ꯇꯧꯔꯝꯒꯅꯤ? ꯀꯔꯤ ꯐꯤꯕꯝꯗ ꯂꯩꯔꯝꯒꯅꯤ?" "ꯀꯅꯥꯅ ꯈꯪꯕꯅꯣꯗ? ꯑꯗꯨ ꯑꯣꯏꯔꯁꯨ ꯃꯈꯣꯏꯅ ꯂꯥꯟꯕꯅꯤꯅ ꯁꯣꯏꯗꯅ ꯏꯃꯥꯅ ꯇꯥꯜꯂꯤꯕ ꯏꯖꯠ ꯗꯥꯕꯤꯗꯨꯗꯤ ꯐꯪꯅꯤꯗ꯫" "ꯏꯅꯝꯃ꯫" "ꯀꯩꯗꯧꯔꯒꯦ? ꯀꯩ ꯍꯥꯏꯅꯤꯡꯉꯤꯅꯣ ꯅꯪꯕꯣ?" ꯊꯕꯥꯇꯣꯝꯕꯤꯅ ꯏꯇꯞ ꯇꯞꯅ ꯑꯁꯨꯝꯅ ꯍꯥꯏ, "ꯑꯩꯗꯣ ꯏꯁꯥꯅ ꯌꯥꯅꯗꯤ ꯆꯦꯜꯂꯨꯕꯅꯤ꯫" "ꯍꯥ?" ꯉꯛꯄ ꯐꯥꯎꯏ꯫ ꯉꯔꯥꯡ ꯅꯨꯃꯤꯗꯥꯡꯅ ꯃꯁꯥꯅ ꯌꯥꯗꯦ ꯍꯥꯏꯗꯨꯅ ꯑꯣꯛ ꯈꯣꯡꯅ ꯍꯦꯛ ꯀꯞꯄꯅꯤ꯫ ꯑꯌꯤꯡꯕꯤꯅ ꯉꯛꯅ, "ꯀꯩꯅꯣ ꯅꯪꯅ ꯑꯃꯨꯛ ꯍꯥꯏꯔꯛꯂꯤꯕ ꯋꯥꯁꯤꯕꯣ? ꯊꯕꯥꯇꯣꯝꯕꯤ, ꯅꯠꯇꯦ ꯅꯪꯕꯨ꯫" "ꯃꯥꯅ ꯏꯐꯝꯗ ꯒꯤꯔꯤ ꯒꯤꯔꯤ ꯇꯛꯂꯕꯗ ꯑꯩꯁꯨ ꯌꯥꯈꯤ꯫ ꯅꯍꯥꯟꯗꯣ ꯃꯥꯅ ꯑꯩꯉꯣꯟꯗ ꯆꯦꯜꯂꯁꯤ ꯍꯥꯏꯅ ꯀꯟꯅ ꯍꯥꯏꯕ, ꯑꯗꯨꯗ ꯑꯩꯁꯨ ꯑꯗꯨꯝ ꯍꯣꯏ ꯍꯥꯏꯅ ꯌꯥꯗꯨꯅ ꯃꯥꯒꯤ ꯃꯇꯨꯡꯗ ꯏꯟꯅꯔꯦ꯫ ꯑꯗꯨꯒꯗꯤ ꯏꯅꯝꯃ, ꯃꯈꯣꯏ ꯃꯌꯨꯝꯗ ꯍꯦꯛ ꯌꯧꯕꯒꯗꯤ ꯂꯩꯔꯝꯂꯤꯕ ꯐꯤꯕꯝ, ꯑꯣꯏꯔꯝꯂꯤꯕ ꯐꯤꯕꯝ ꯑꯗꯨꯗ ꯑꯩ ꯇꯁꯦꯡꯅ ꯍꯩꯅꯗꯕ ꯍꯥꯏꯕꯗꯨ ꯑꯣꯏꯈꯤ꯫ ꯑꯗꯨꯛ ꯌꯥꯝꯅ ꯂꯥꯏꯔꯕ ꯏꯃꯨꯡ ꯑꯗꯨꯗ ꯑꯩꯒꯤ ꯄꯨꯟꯁꯤ ꯑꯁꯤꯃ ꯂꯦꯟꯕ ꯑꯩ ꯉꯝꯂꯣꯏ ꯍꯥꯏꯅ ꯈꯜꯂꯛꯈꯤ꯫ ꯅꯍꯥꯟꯃꯨꯛ ꯃꯈꯥ ꯂꯩꯀꯥꯏꯒꯤ ꯏꯆꯦ ꯔꯥꯅꯤꯅ ꯇꯧꯈꯤꯕ ꯃꯑꯣꯡ, ꯃꯁꯥꯅ ꯌꯥꯗꯦ, ꯁꯦꯜ ꯄꯤꯌꯨ, ꯌꯥꯗ꯭ꯔꯕꯗꯤ ꯀꯩꯅꯣ ꯇꯥꯛꯀꯅꯤ ꯍꯥꯏꯕꯗꯣ, ꯃꯗꯨ ꯅꯤꯡꯁꯤꯡꯂꯨꯔꯒ ꯑꯩꯁꯨ ꯑꯗꯨꯝꯅ ꯇꯧꯔꯒꯦ ꯍꯥꯏꯅ ꯈꯟꯗꯨꯅ ꯉꯔꯥꯡ ꯃꯈꯣꯏꯅ ꯑꯩꯕꯨ ꯍꯦꯛ ꯊꯤꯜꯂꯛꯄꯒ ꯀꯞꯄꯅꯤ꯫ ꯇꯁꯦꯡꯅ ꯑꯩ ꯃꯐꯝ ꯑꯗꯨꯗ ꯂꯩꯕ ꯉꯝꯗꯦ꯫ ꯑꯩ ꯃꯗꯨꯗ ꯂꯩꯕ ꯁꯨꯡꯉꯝ ꯉꯝꯂꯣꯏ꯫ ꯃꯤꯔꯥꯡ ꯃꯍꯨꯝ ꯃꯔꯛꯇꯨꯗ ꯑꯩ ꯄꯨꯟꯁꯤ ꯂꯦꯟꯕ ꯁꯨꯡꯉꯝ ꯉꯝꯂꯣꯏꯕ꯫" ꯑꯁꯨꯝꯅ ꯑꯁꯦꯡꯕ ꯋꯥꯐꯝ ꯑꯁꯤꯃ ꯍꯥꯏꯔꯤ꯫ ꯋꯥꯐꯝ ꯑꯁꯤ ꯇꯥꯕꯗ ꯑꯌꯤꯡꯕꯤ ꯋꯥꯈꯜ ꯈꯜꯂꯤ꯫ ꯊꯧꯗꯣꯛ ꯑꯁꯤꯗ ꯂꯥꯜꯂꯤꯕ ꯃꯤꯁꯛ ꯑꯁꯤ ꯀꯅꯥꯅꯣ ꯍꯥꯏꯅ ꯈꯟꯕ ꯍꯧꯏ꯫ ꯇꯥꯟꯖꯥꯁꯤꯗ ꯃꯄꯥꯜꯗ ꯃꯃꯥꯈꯣꯏ ꯂꯥꯛꯄꯒꯤ ꯈꯣꯟꯖꯦꯜ ꯇꯥꯔꯛꯏ꯫ ꯍꯥꯏ, "ꯏꯃꯥꯈꯣꯏ ꯂꯥꯛꯂ ꯃꯥꯜꯂꯤ꯫ ꯂꯥꯛꯑꯣ, ꯃꯄꯥꯜꯗ ꯊꯣꯛꯁꯤ꯫ ꯀꯔꯤ ꯍꯥꯏꯅꯔꯛꯀꯦ ꯍꯥꯏꯕꯗꯣ ꯍꯪꯂꯨꯁꯤ꯫" ꯍꯥꯏꯗꯨꯅ ꯃꯈꯣꯏ ꯑꯅꯤ ꯃꯄꯥꯜꯗ ꯊꯣꯛꯏ꯫ ꯃꯄꯥꯜ ꯊꯣꯛꯇꯨꯅ ꯌꯦꯡꯂꯨꯕꯗ ꯃꯃꯥꯒ ꯃꯆꯦ ꯑꯌꯤꯡꯕꯤꯒꯒꯤ ꯐꯤꯕꯝꯗꯨ ꯀꯔꯤꯅꯣꯃ ꯇꯧꯔꯝꯂꯦ꯫ ꯁꯅꯥꯇꯣꯝꯕꯤ ꯃꯃꯥꯏ ꯃꯃꯤꯠꯇꯨ ꯏꯄꯣꯝ ꯄꯣꯝꯃꯤ, ꯌꯥꯝꯅ ꯁꯣꯜꯂꯕ ꯐꯤꯕꯝ ꯑꯃꯗ ꯂꯦꯞꯄꯤ꯫ ꯊꯥꯖꯅ ꯍꯪꯉꯤ, "ꯏꯃꯥ, ꯀꯩꯗꯧꯔꯒꯦ? ꯀꯩꯗꯧꯕ ꯌꯥꯎꯔꯕꯒꯦ?" ꯃꯁꯤꯗ ꯁꯅꯥꯇꯣꯝꯕꯤꯅ ꯃꯆꯥꯅꯨꯄꯤꯗ ꯊꯛ ꯌꯦꯡꯗꯨꯅ, "ꯃꯁꯤ ꯄꯨꯝꯅꯃꯛꯁꯤ ꯅꯪꯅ ꯊꯣꯛꯍꯟꯕꯅꯤ꯫ ꯅꯪ, ꯅꯪ ꯌꯥꯝ ꯐꯠꯇꯕ ꯃꯆꯥꯅꯤ꯫ ꯅꯪ, ꯅꯪ, ꯅꯪ ꯀꯣ!" "ꯏꯃꯥ, ꯍꯥꯏꯔꯤꯕꯁꯤꯕꯨ?" "ꯃꯆꯤꯜ ꯑꯁꯤꯅ ꯃꯃꯥ ꯑꯩꯉꯣꯟꯗ ꯃꯁꯥꯅ ꯌꯥꯗꯦ ꯍꯥꯏꯗꯨꯅ ꯍꯦꯛꯇ ꯃꯆꯤꯟ ꯊꯤꯗꯨꯅ ꯍꯥꯏꯔꯤꯕꯅꯦꯕ꯫ ꯑꯩꯁꯨ ꯏꯆꯥꯅ ꯍꯥꯏꯕ ꯋꯥ ꯑꯣꯏꯕꯅ ꯊꯥꯖꯗꯨꯅ ꯃꯤꯒꯤ ꯃꯌꯨꯝ ꯑꯗꯨꯗ ꯑꯐꯥꯎ ꯁꯥꯗꯅ ꯆꯠꯂꯨꯔꯦ꯫ ꯏꯖꯠ ꯗꯥꯕꯤ ꯄꯤꯗꯕ ꯌꯥꯔꯣꯏ ꯍꯥꯏꯅ ꯍꯥꯏꯔꯨꯏ꯫ ꯑꯗꯨꯒꯗꯤ ꯐꯥꯕ ꯑꯣꯏꯔꯝꯗ꯭ꯔꯦꯗꯅ, ꯃꯁꯥꯅ ꯌꯥꯔꯒ ꯆꯦꯟꯕ ꯑꯣꯏꯔꯝ꯫" "ꯏꯃꯥ, ꯑꯌꯤꯡꯕꯤꯅ꯫" "ꯊꯕꯥꯇꯣꯝꯕꯤ, ꯀꯔꯤ ꯋꯥꯈꯜꯗꯒꯤꯅꯣ ꯍꯥꯏꯕ ꯅꯪꯅ ꯅꯁꯥꯅ ꯌꯥꯗꯦ ꯀꯥꯏꯅ ꯑꯃꯨꯛ ꯍꯥꯏꯔꯛꯂꯤꯕꯗꯨꯕꯣ? ꯑꯣꯟꯊꯣꯛꯄꯅꯤꯍꯦ ꯅꯪꯁꯦ꯫ ꯅꯪꯒꯤ ꯍꯥꯛꯇꯛꯇ ꯅꯣꯏ ꯅꯃꯥꯁꯦ ꯃꯤꯒꯤ ꯈꯨꯄꯥꯛ ꯑꯅꯤ ꯆꯥꯔꯕꯅꯤ꯫ ꯑꯗꯨꯒ ꯑꯩꯁꯨ ꯈꯨꯄꯥꯛ ꯑꯃ ꯆꯥꯔꯛꯂꯕꯅꯤ, ꯈꯪꯂꯕ꯭ꯔꯥ?" ꯊꯕꯥꯇꯣꯝꯕꯤꯅ, "ꯏꯃꯥ, ꯑꯩ ꯂꯥꯟꯈ꯭ꯔꯦ, ꯑꯩ ꯂꯥꯟꯈ꯭ꯔꯦ ꯏꯃꯥ꯫" "ꯀꯔꯤꯒꯤ ꯂꯥꯟꯕꯅꯣ? ꯅꯪꯅꯦ, ꯅꯪ ꯍꯥꯏꯁꯤ!" "ꯑꯩꯅ ꯋꯥꯈꯜ ꯊꯦꯜꯂꯨꯕꯅ ꯂꯥꯏꯔꯕ ꯃꯈꯣꯏꯕꯨ ꯌꯥꯝ ꯍꯟꯊꯅ ꯈꯜꯂꯨꯔꯦ꯫ ꯑꯩ ꯂꯥꯜꯂꯦ ꯏꯃꯥ꯫" "ꯁ꯭ꯋꯥꯏꯗ ꯂꯥꯜꯂꯦ ꯍꯥꯏꯕꯅ ꯀꯥꯟꯅꯔꯣꯏ꯫ ꯆꯠꯈ꯭ꯔꯣ꯫ ꯅꯨꯄꯥꯗꯨꯒꯤ ꯃꯅꯥꯛꯇ ꯑꯃꯨꯛ ꯆꯠꯈ꯭ꯔꯣ ꯌꯥꯔꯦ꯫ ꯑꯃꯨꯛꯀ ꯆꯦꯟꯈ꯭ꯔꯣ꯫" "ꯏꯃꯥ꯫" "ꯅꯪꯅꯦ, ꯅꯪ, ꯑꯩ ꯌꯥꯝꯅ ꯁꯥꯎꯅꯤꯡꯉꯤꯗ꯫" "ꯑꯩ ꯂꯥꯜꯂꯦꯕ ꯏꯃꯥ꯫ ꯃꯈꯣꯏꯕꯨ ꯁꯤꯗ ꯀꯧꯔꯒ ꯑꯃꯨꯛꯇ ꯐꯖꯅ ꯋꯥꯔꯤ ꯁꯥꯟꯅꯕꯤꯌꯨ꯫ ꯑꯩꯕꯨ ꯃꯉꯣꯟꯗ ꯂꯨꯍꯣꯡꯅꯕ ꯋꯥ ꯍꯥꯏꯅꯕꯤꯌꯨ꯫" "ꯅꯄꯥꯗ ꯍꯥꯏꯌꯨ, ꯅꯄꯥꯗ, ꯅꯄꯥꯗ ꯍꯥꯏꯖꯧ꯫" ꯍꯥꯏꯔꯒ ꯏꯃꯨꯡꯗ ꯁꯠ ꯆꯪꯈ꯭ꯔꯦ ꯑꯌꯤꯡꯕꯤꯅ꯫ "ꯋꯥꯔꯤ ꯄꯨꯝꯕ ꯏꯕꯨꯡꯉꯣꯅ ꯂꯣꯏꯅ ꯂꯤꯔꯛꯂꯦ꯫ ꯅꯪꯅ ꯃꯥꯒꯤ ꯊꯃꯣꯏꯕꯨ ꯃꯁꯛ ꯃꯨꯟꯅ ꯈꯪꯗꯕꯅꯅꯤ꯫ ꯕꯦꯝꯃ, ꯂꯥꯏꯔ ꯏꯅꯥꯛ ꯈꯨꯟꯕ ꯍꯥꯏꯕꯁꯤꯗꯤ ꯂꯥꯏꯕꯛꯀꯤ ꯋꯥꯅꯤ꯫ ꯃꯥꯒꯨꯝꯕ ꯄꯨꯛꯆꯦꯜ ꯁꯦꯡꯕ ꯅꯨꯄꯥ ꯑꯃꯕꯨ ꯅꯪꯒꯤ ꯄꯨꯟꯁꯤꯒꯤ ꯈꯣꯡꯂꯣꯏ ꯑꯣꯏꯅ ꯐꯪꯖꯕ ꯍꯥꯏꯕꯁꯦ ꯅꯪꯒꯤ ꯅꯔꯥꯏꯕꯛ ꯐꯕꯅꯤ꯫ ꯅꯪꯅꯦ, ꯃꯉꯣꯟꯗ ꯂꯩ, ꯃꯉꯣꯟꯗ ꯂꯩꯌꯨꯀꯣ꯫" ꯅꯨꯃꯤꯠ ꯍꯨꯝꯅꯤꯒꯤ ꯃꯇꯨꯡꯗ ꯊꯕꯥꯇꯣꯝꯕꯤ ꯑꯃꯨꯛ ꯆꯦꯟꯈ꯭ꯔꯦ꯫ ꯀꯅꯥꯗꯅꯣ ꯍꯥꯏꯅ ꯊꯤꯒꯠꯅꯔꯨꯕꯗ ꯁꯛꯍꯦꯟꯕꯗ ꯑꯣꯏꯔꯝꯂꯦ꯫ ꯀꯥꯟꯅꯔꯣꯏ ꯈꯟꯗꯨꯅ ꯑꯍꯜ ꯃꯁꯦꯟ ꯋꯥ ꯍꯥꯏꯅꯗꯨꯅ ꯌꯥꯝ ꯊꯨꯅ ꯃꯈꯣꯏ ꯑꯅꯤꯕꯨ ꯂꯨꯍꯣꯡꯕꯤꯔꯝꯃꯤ꯫